Mayam Bahama Mutada Kali Taram Nokchari, Nasi. Mayam the Kudul Tamzagatariba, movie Sigmamina, Satrapati. Movie CSS Rajamouli Movini. Movie Sida Tudu Hentona, Saktam Lang Living Marakta. Pravas, Sriya Saran, Asil Chingmani. For Mayam the Wali Si, Kotokana Liba Hojaklage, Wali Siliba Matamda Kaligumba, so equivalent Kiwayapatarakasu, Mayam Napi Ganeva from Sitamjari. Wali Sita during the Kona Kaligumba from Kradi, Kangatar Karoi, Madudi, Sri Lanka Haribala Masida, Mawang Idadi, Lantoi, Habidi, Civil War Tokani, Maramadram Madura Leba, Telugu, Tamil Kangu Singasi, India the refugee in a lay. Masigi event a Sivu SS Raja Molina, Yam Haina, Yam Singna, Filamu in a Putoki Walini. 2023 Tasu, Masigi Wali Sikachamanaba Waliama, remake in a Bollywood Nasuputway, Masidadi. Sai Srinivasna Masigi movie sida main heroine Ektoi Sri Lanka the labor Kungangamuta Mama Macha Makoya Humlay Machanupa Alini Mama Lukrabini Machanupa Hala City Mahakinupagi Atopana PM La Poma Machanupani Aton Basina Mahana Pokseba Machani Poktaba Mama Tarakasu Mama Dunadi Machanupa Havidi Poktaba Machadubu Yamna Lunatawi Apoku Mazadigisu Mahana Buhena Lunatawi Mataudu Uba Matamda, Machanupa Tombadudi, Kalak Mihobase, Tatana Pawi. Mamadunadi, Machanupa Halatubu Luna Tobi Maramdi, Aton Bigi Machani Haikini Havigi Damakta, Luna Tobusunate, Masana Tamoishena Yam Lucina, Machamani Kanduna Luna Tobani. Mamana Machasingaduda, Wali Liduna Deribasi, Satrapati Shivaji Wali Libani, Satrapati Shivaji Harivanapasi, Yam Matona Leba, Nito Amani, Mamangi Matam the Mahana, Mughal Singa, Yam Tina Lantina Ki. Mama Javaina, Machanupa Satrapatibu, Kulagi Bidia, Camerum Sutambi, Sivajiga Fatana Lanting Nakivanu Pasi, Abdul Khan Haribanu Pasini, Mahanadi, no more to Nomadi, Sivajibu, Makiba Pigani, Haiduna Kanjavani, Maramuduna Mahana, Lanas Tolasi, Haiduna Mahana, Sivajibu Mahakima in the Kowi, Sivajishu, Kulai Yaudabida, Mapu Nabalakani, Adubu, Abdul Khan Mongoli Tektori, Tawadabu Mahadi Yotki Armarama Litpanina, Karsus Hodre. Madudagidi Sivajina Mahaki Kai Kujin Malava Kulai Duna Abdul Khangi Matabadu Sagaidun Hali Numit Adudagidi Miam Sivajibu Satrapati Haina Kona Kivani Wahaluta Mutam the Machanapa Sivana Mamada Ima Satrapati Harivasiga Kalino Haidun Hangi Madru Mamana Satrapati Habidi Miamgi the Mutihing Bahibani Wahaluta Mutam the Machanapa Tombaduna Madu Matundi Kalitokre Haidun Hangi Madru Maman Hale Madu Matung Sutrapatini Mahaki Mamagi the Mukta, Yam Charva Kununga Masaki, Mamana Pamba Nuaina Bidamta, Sanagi, High Level Chokri, Masu Sembiki, Mamabu Yam Nuaina Tami Hadun Hare, Wahayuta Matam the Sivaji Su, Ayang in the Charpomatamda, Imanangisu, and Kununga Masagani, Amasung, Nungay from the Tangani Haiduna Mama to the Mahan Tazabapi, Wahayuta Matamda Malona Pato Maturi Yam sounding Bamasung Kalapapawi, Mahana Sivabu in Toladuna, Nangi Namagi the Mutasaluso, Mahaki Agi Imani Haidun Hare. Kalino Nangali Wapama Sibu Hadra Mamadan Hangi, Madru Mazanu to Maduna Hare, Mayam Henry Visiti, Maki Mamalu Sikraba Mutunda, Akogi Pana Nangal Honge, Aduka ASC Popuni, Ice Nangi, Natunga Vanachana Pani, Nandi Mohaki Mamalati Haduna Hare, Wahayuta Matumda Maman Hare, Nakoi Nisidi, Yamna Lunatina Gadavani, Nakoi Neva Chapman Nungsi, Ramamsung Laxmanase, Machimano Nushinava the Mami Chapani, Maramaduna, Nakoi Nisu Ramamsung Laxmandona, Agiman Lekudavani. Nakoini Kanavase, Idi Yamungamo Haduna Hare. No Mudi Machanapa Sivala School Lagi Halapumatamda, Mama Game of Ponumini Haduna, I know Paibu Amaputra Lai. I know the Ubumatamda, Kara the Gahino Haduna Hangi. Sivala Kumjumi Mamanda, Mazana Pato Mutulaktuna, Hurala you and Gani Haduna Hare. Masanapa Sivala di Hurala Punati Haduna Hai, Adubo, Masana Pato, Baduna Hanjan Hanjana Hurala Puni, Maramaduna Mahangasi, School Lagi Sungatana Chin Kibani Haduna Hare, Maduragini Mamana. Tasina Hural Tapo Taragadi, I Panduna was a Wahiduna Hare, Wahiduta, Matamia Machanapado came to Kumkidi. Madurigi Mamana Machanapa, Sivabu, Jayam, Paraka, Kaligida Maktan, Hurali, no Haiduna, Puta Bahore, Masanapa Sivasu, Kalimata Kumkidi, Mamala Puri Badu, Mapi Oro Taduna, Duma Kanja Habdoiki. I didn't a sober me again Haduna Kanjavani Adu, Nangi Huran, Boyabra, Mapom, Masiki Yam, Tuna Chakro, Nangina Sagadu, Yendi Haduna Mamana, Machanapado Tantoi. Toli Bamato, Ubamatamda, Machanupato Matudi, Haro Balojaki, Sibasuma Maduregi, Kamna Kamna, Dumakchaki, Numita Salapomatamda, Mamana, Mazanupato, Kata de Legi Hayuna, Kuititi, Numidang Warangi Matamududi, Haikola, Dura Tabak Suri, Padula,
ꯅꯨꯄꯥꯗꯨꯅ ꯃꯍꯥꯛꯅ ꯍꯩꯅꯧ ꯑꯗꯨ ꯄꯤꯔꯗꯨꯅ ꯑꯩꯒꯤ ꯏꯆꯥꯅꯨꯄꯥꯅ ꯅꯪꯒꯤ ꯍꯩꯀꯣꯜꯗꯒꯤ ꯃꯁꯤꯒꯤ ꯍꯩꯅꯧ ꯑꯁꯤ ꯍꯨꯔꯥꯟꯗꯨꯅ ꯄꯣꯔꯛꯂꯦ ꯃꯍꯥꯛꯄꯨ ꯑꯃꯨꯛꯇꯗꯤ ꯉꯥꯛꯄꯤꯌꯨ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯅꯨꯄꯥꯗꯨꯅ ꯀꯔꯤꯅꯣꯅꯦ ꯅꯪꯅ ꯉꯥꯡꯂꯤꯕꯁꯤꯕꯣ ꯃꯍꯥꯛꯅꯗꯤ ꯍꯩꯀꯣꯜ ꯑꯗꯨꯗꯒꯤ ꯀꯔꯤꯝꯇ ꯍꯨꯔꯥꯟꯈꯤꯕ ꯂꯩꯇꯦ ꯍꯩꯅꯧ ꯑꯁꯤ ꯅꯪꯒꯤ ꯅꯄꯣꯛꯅꯨꯃꯤꯠꯅꯤ ꯍꯥꯏꯗꯨꯅ ꯃꯍꯥꯛꯅ ꯑꯩꯒꯤ ꯍꯩꯀꯣꯜꯗ ꯂꯥꯛꯇꯨꯅ ꯄꯤꯌꯨ ꯍꯥꯏꯗꯨꯅ ꯍꯥꯏꯔꯛꯄꯅꯤ ꯃꯗꯨꯗ ꯑꯩꯅꯁꯨ ꯂꯧꯈ꯭ꯔꯣ ꯍꯥꯏꯗꯨꯅ ꯍꯥꯏ ꯑꯗꯨꯕꯨ ꯃꯍꯥꯛꯅꯗꯤ ꯃꯁꯤꯒꯤ ꯃꯃꯜ ꯄꯤꯗꯨꯅ ꯑꯩ ꯂꯧꯕ ꯉꯝꯃꯣꯏ ꯍꯥꯏꯗꯨꯅ ꯍꯥꯏꯔꯛꯏ ꯃꯇꯧ ꯑꯗꯨꯗꯒꯤ ꯃꯍꯥꯛꯅ ꯍꯩꯀꯣꯜ ꯑꯗꯨꯗ ꯅꯨꯃꯤꯠ ꯇꯥꯗ꯭ꯔꯤ ꯐꯥꯎꯕ ꯊꯕꯛ ꯁꯨꯔꯗꯨꯅ ꯍꯩꯅꯧꯁꯤꯡ ꯑꯁꯦ ꯅꯪꯒꯤꯗꯃꯛꯇ ꯄꯨꯈꯤꯕꯅꯤ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯃꯃꯥꯗꯨꯗꯤ ꯅꯤꯡꯉꯝꯗꯕꯅ ꯈꯝ ꯊꯦꯡꯕ ꯍꯥꯏꯕꯗꯨ ꯑꯣꯏꯈꯤ ꯍꯩꯀꯣꯜ ꯑꯗꯨꯒꯤ ꯃꯥꯂꯤ ꯑꯗꯨꯒ ꯂꯥꯛꯃꯤꯟꯅꯔꯤꯕ ꯅꯨꯄꯥꯗꯨꯅ ꯍꯥꯏꯔꯛꯏ ꯑꯩꯈꯣꯏꯅꯗꯤ ꯑꯇꯣꯞꯄ ꯍꯩꯅꯧ ꯈꯔꯒꯁꯨ ꯄꯨꯒꯣ ꯍꯥꯏꯗꯨꯅ ꯍꯥꯏꯕꯅꯤ ꯑꯗꯨꯕꯨ ꯃꯍꯥꯛꯅꯗꯤ ꯃꯁꯤꯒꯤ ꯍꯩꯅꯧ ꯐꯩꯕꯣꯛ ꯑꯁꯦ ꯃꯁꯤ ꯄꯨꯒꯦ ꯍꯥꯏꯗꯨꯅ ꯑꯩꯉꯣꯟꯗ ꯅꯤꯡꯉꯥꯏ ꯇꯧꯏ ꯑꯩꯈꯣꯏ ꯃꯥꯗꯤ ꯃꯁꯤꯒꯤ ꯍꯩꯅꯧ ꯑꯁꯦ ꯌꯥꯝ ꯄꯥꯝꯃꯤ ꯑꯩꯒꯤ ꯏꯅꯥꯎꯅꯨꯄꯥꯒ ꯑꯩꯒ ꯂꯩꯅꯔꯤꯕ ꯃꯔꯤ ꯑꯁꯦ ꯃꯁꯤꯅ ꯇꯥꯛꯂꯤꯕꯅꯤ ꯍꯥꯏꯗꯨꯅ ꯑꯩꯈꯣꯏ ꯃꯥꯗꯤ ꯌꯥꯝꯅ ꯄꯥꯝꯕꯅꯤ ꯍꯥꯏꯗꯨꯅ ꯍꯥꯏꯔꯛꯏ ꯋꯥꯍꯩꯁꯤꯡ ꯑꯗꯨ ꯇꯥꯕ ꯃꯇꯝꯗ ꯃꯃꯥꯗꯨꯗꯤ ꯃꯃꯤꯠꯇꯒꯤ ꯃꯄꯤ ꯇꯥꯔꯛꯄ ꯅꯠꯇꯅ ꯎꯄꯥꯏ ꯑꯃꯠꯇ ꯂꯩꯈꯤꯗꯦ ꯃꯔꯝ ꯑꯗꯨꯅ ꯃꯍꯥꯛ ꯂꯥꯇꯦꯟ ꯄꯥꯏꯔꯗꯨꯅ ꯁꯃꯨꯗ꯭ꯔ ꯃꯄꯥꯟꯗ ꯃꯆꯥꯅꯨꯄꯥꯗꯨꯕꯨ ꯀꯧꯗꯨꯅ ꯊꯤꯕ ꯂꯥꯛꯏ ꯁꯃꯨꯗ꯭ꯔ ꯃꯄꯥꯟ ꯑꯗꯨꯒꯤ ꯆꯤꯗꯥꯏ ꯑꯃꯗ ꯃꯆꯥꯅꯨꯄꯥ ꯁꯤꯕꯥ ꯀꯞꯇꯨꯅ ꯂꯩꯕꯒꯤ ꯃꯑꯣꯡ ꯑꯗꯨ ꯎꯕꯗꯒꯤꯗꯤ ꯃꯃꯥꯁꯨ ꯃꯐꯝ ꯑꯗꯨꯗ ꯆꯪꯁꯤꯜꯂꯛꯏ ꯃꯃꯥꯅ ꯁꯤꯕꯥꯗ ꯅꯪꯅ ꯀꯔꯤꯒꯨꯝꯕ ꯍꯩꯅꯧ ꯑꯁꯤ ꯍꯨꯔꯥꯟꯗꯕ ꯑꯣꯏꯇꯥꯔꯒꯗꯤ ꯑꯩꯅ ꯉꯁꯥꯏ ꯋꯥꯁꯛꯎ ꯍꯥꯏꯕꯗꯣ ꯅꯪ ꯀꯣꯛ ꯋꯥꯁꯛꯊꯣꯛꯄ ꯌꯥꯗꯕ꯭ꯔꯥ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯁꯤꯕꯥꯅ ꯍꯥꯏꯔꯛꯏ ꯋꯥꯁꯛꯈꯤꯌꯥꯗꯒꯤ ꯊꯃꯣꯏ ꯁꯦꯡꯅ ꯊꯕꯛ ꯑꯃ ꯇꯧꯕꯗꯨꯅ ꯍꯦꯟꯅ ꯐꯠꯇꯕ꯭ꯔꯥ ꯍꯥꯏꯗꯨꯅ ꯍꯥꯏꯔꯛꯏ ꯃꯁꯤꯗ ꯑꯩꯅ ꯁꯤꯖꯤꯟꯅꯔꯤꯕ ꯋꯥꯍꯩ ꯑꯁꯤ ꯑꯅꯧꯕ ꯁꯇ꯭ꯔꯄꯇꯤꯗ ꯁꯤꯖꯤꯟꯅꯕ ꯋꯥꯍꯩꯗꯨꯅꯤ ꯑꯔꯤꯕ ꯁꯇ꯭ꯔꯄꯇꯤꯗꯗꯤ ꯋꯥꯁꯛꯇꯤ ꯀꯥꯏꯈꯤꯕ ꯌꯥꯏ ꯑꯗꯨꯕꯨ ꯁꯤꯕꯥꯖꯤꯅ ꯁꯛꯄ ꯋꯥꯁꯛꯇꯨꯗꯤ ꯀꯥꯏꯕ ꯂꯩꯔꯣꯏ ꯍꯥꯏꯗꯨꯅ ꯍꯥꯏꯔꯛꯄꯅꯤ ꯋꯥꯍꯩꯁꯤ ꯈꯤꯇꯪ ꯆꯥꯟꯅꯕ ꯋꯥꯠꯂꯦꯅ ꯑꯩꯅ ꯑꯃꯗ ꯑꯣꯏꯅ ꯍꯥꯏꯕꯅꯤ ꯋꯥꯍꯩꯗꯨ ꯇꯥꯕ ꯃꯇꯝꯗ ꯃꯃꯥꯅ ꯑꯩꯒꯤ ꯏꯆꯥꯅꯨꯄꯥꯁꯦ ꯆꯥꯎꯔꯦꯅꯦ ꯌꯥꯝꯅ ꯂꯨꯕ ꯋꯥꯍꯩꯒꯁꯨ ꯍꯥꯏꯕ ꯍꯩꯔꯦꯅꯦ ꯍꯥꯏꯗꯨꯅ ꯃꯆꯥꯅꯨꯄꯥꯗꯨꯕు ꯃꯍꯥꯛꯅ ꯊꯦꯝꯖꯤꯟꯖꯩ ꯃꯗꯨꯗꯒꯤꯗꯤ ꯃꯃꯥꯅ ꯁꯤꯕꯥꯖꯤꯗ ꯌꯨꯝꯗ ꯆꯠꯂꯁꯤ ꯍꯥꯏꯗꯨꯅ ꯍꯥꯏꯔꯛꯏ ꯃꯃꯥꯒꯤ ꯋꯥꯐꯝ ꯑꯗꯨ ꯇꯥꯕ ꯃꯇꯝꯗ ꯏꯃꯥ ꯑꯩ ꯌꯥꯝꯅ ꯆꯣꯛꯊꯔꯦ ꯃꯔꯝ ꯑꯗꯨꯅ ꯅꯪꯒꯤ ꯇꯝꯄꯥꯛꯇ ꯇꯨꯝꯖꯔꯒꯦ ꯍꯥꯏꯗꯨꯅ ꯍꯥꯏꯔꯛꯏ ꯋꯥꯍꯩꯗꯨꯗꯒꯤꯗꯤ ꯃꯃꯥꯁꯨ ꯃꯆꯥꯅꯨꯄꯥꯗꯨꯕꯨ ꯃꯍꯥꯛꯀꯤ ꯇꯝꯄꯥꯛꯇ ꯇꯨꯝꯍꯜꯂꯤ ꯃꯗꯨꯗꯒꯤꯗꯤ ꯃꯃꯥ ꯑꯃꯁꯨꯡ ꯁꯤꯕꯥ ꯑꯗꯨ ꯃꯌꯨꯝꯗ ꯍꯜꯂꯛꯄ ꯃꯇꯝꯗꯗꯤ ꯃꯐꯝ ꯑꯗꯨꯗ ꯁꯤꯚꯤꯜ ꯋꯥꯔ ꯊꯣꯛꯄꯗꯒꯤꯗꯤ ꯈꯨꯡꯒꯪ ꯑꯗꯨ ꯀꯪꯖꯥꯏ ꯄꯨꯖꯥꯏ ꯆꯥꯏꯗꯨꯅ ꯃꯤꯁꯤꯡ ꯃꯥꯏꯀꯩ ꯈꯪꯗꯅ ꯀꯣꯏꯆꯦꯟ ꯆꯦꯟꯅꯩ ꯍꯥꯏꯕꯗꯤ ꯃꯈꯣꯏ ꯃꯐꯝ ꯑꯗꯨ ꯊꯥꯗꯣꯛꯇꯨꯅ ꯏꯟꯗꯤꯌꯥ ꯇꯝꯅ ꯆꯦꯟꯅꯕ ꯍꯣꯠꯅꯕꯅꯤ ꯇꯟꯖꯥꯗꯨꯅ ꯃꯃꯥꯗꯨꯅꯗꯤ ꯃꯆꯥꯅꯨꯄꯥ ꯑꯇꯣꯝꯕꯗꯨꯒ ꯊꯦꯡꯅꯈꯤ ꯁꯤꯕꯥꯖꯤꯁꯨ ꯃꯤ ꯃꯌꯥꯝ ꯆꯦꯟꯅꯕ ꯑꯗꯨꯗ ꯀꯥꯏꯅꯕ ꯍꯥꯏꯕꯗꯨ ꯑꯣꯏꯈꯤ ꯃꯇꯧ ꯑꯗꯨꯗꯒꯤꯗꯤ ꯃꯐꯝ ꯑꯗꯨꯗ ꯂꯩꯕ ꯃꯥꯂꯤ ꯑꯗꯨꯅ ꯁꯤꯕꯥꯖꯤꯕꯨ ꯕꯣꯠ ꯑꯃꯗ ꯍꯥꯞꯆꯤꯜꯂꯗꯨꯅ ꯏꯟꯗꯤꯌꯥ ꯇꯝꯅ ꯊꯥꯈꯤꯅꯕꯒꯤꯗꯃꯛꯇ ꯁꯦꯝꯕ ꯁꯥꯈꯤ ꯃꯅꯥꯎꯅꯨꯄꯥ ꯑꯇꯣꯝꯕꯗꯨꯅ ꯁꯤꯕꯥꯖꯤꯅ ꯕꯣꯠ ꯑꯃꯗ ꯇꯣꯡꯗꯨꯅ ꯆꯠꯈꯤꯕꯒꯤ ꯃꯑꯣꯡ ꯑꯗꯨ ꯎꯈꯤ ꯃꯍꯥꯛꯅ ꯁꯤꯕꯥꯖꯤꯅ ꯆꯠꯈꯤꯕ ꯑꯗꯨ ꯎꯕ ꯃꯇꯝꯗ ꯌꯥꯝꯅ ꯍꯔꯥꯎꯖꯈꯤ ꯃꯃꯥꯗꯨꯅꯗꯤ ꯁꯤꯕꯥꯖꯤꯁꯤ ꯀꯗꯥꯏꯗ ꯂꯩꯒꯦ ꯍꯥꯏꯗꯨꯅ ꯀꯣꯏꯊꯤ ꯊꯤ ꯑꯗꯨꯕꯨ ꯃꯆꯥꯅꯨꯄꯥꯗꯨꯅꯗꯤ ꯆꯥꯛꯂꯤꯕ ꯃꯩ ꯑꯗꯨꯗ ꯁꯤꯕꯥꯖꯤ ꯌꯥꯎꯈ꯭ꯔꯦ ꯍꯥꯏꯗꯨꯅ ꯍꯥꯏꯔꯛꯏ ꯃꯃꯥꯁꯨ ꯌꯨꯝ ꯑꯗꯨꯗ ꯆꯪꯗꯨꯅ ꯁꯤꯕꯥꯖꯤꯕꯨ ꯂꯧꯊꯣꯛꯅꯕ ꯍꯣꯠꯅꯒꯦ ꯇꯧꯕ ꯃꯇꯝꯗ ꯃꯐꯝ ꯑꯗꯨꯗ ꯂꯩꯔꯤꯕ ꯃꯤꯁꯤꯡꯅ ꯃꯩ ꯆꯥꯛꯂꯤꯕ ꯑꯗꯨꯗ ꯆꯪꯉꯨꯔꯅꯨ ꯍꯥꯏꯗꯨꯅ ꯃꯃꯥ ꯑꯗꯨꯕꯨ ꯆꯤꯡꯊꯣꯛꯏ ꯃꯃꯥꯗꯨꯅꯗꯤ ꯃꯆꯥꯅꯨꯄꯥ ꯑꯍꯟ ꯁꯤꯕꯥꯖꯤꯁꯤ ꯁꯤꯈ꯭ꯔꯦ ꯍꯥꯏꯗꯨꯅ ꯂꯧꯈꯤ ꯁꯣꯝ ꯅꯥꯀꯟꯗꯗꯤ ꯕꯣꯠꯇ ꯁꯤꯕꯥꯖꯤꯅ ꯃꯃꯥꯅ ꯀꯞꯇꯨꯅ ꯂꯩꯕꯒꯤ ꯃꯑꯣꯡ ꯑꯗꯨ ꯎꯏ ꯇꯧꯕꯇꯕꯨ ꯍꯤ ꯑꯗꯨꯗꯤ ꯁꯃꯨꯗ꯭ꯔ ꯇꯣꯔꯕꯥꯟꯗꯒꯤ ꯌꯥꯝꯅ ꯂꯥꯞꯅ ꯆꯠꯈꯤꯕꯅ ꯃꯔꯝ ꯑꯣꯏꯗꯨꯅ ꯁꯤꯕꯥꯖꯤꯅ ꯃꯃꯥ ꯀꯧꯕ ꯃꯇꯝꯗ ꯃꯃꯥꯅ ꯇꯥꯕ ꯀꯧꯕ ꯂꯩꯈꯤꯗ꯭ꯔꯦ ꯃꯇꯧ ꯑꯁꯨꯝꯅ ꯁꯤꯕꯥꯖꯤ ꯑꯃꯁꯨꯡ ꯃꯃꯥ ꯀꯥꯏꯅꯈꯤ ꯃꯃꯥꯒ ꯁꯤꯕꯥꯖꯤꯒꯁꯤ ꯊꯨꯡꯅꯒꯗ꯭ꯔꯥ ꯊꯨꯡꯅꯔꯣꯏꯗ꯭ꯔꯥ ꯍꯥꯏꯕꯁꯤ ꯃꯈꯥ ꯇꯥꯕ ꯋꯥꯔꯤꯗ ꯈꯪꯕꯤꯒꯅꯤ ꯄꯥꯛꯂꯕ ꯁꯃꯨꯗ꯭ꯔꯒꯤ ꯏꯄꯥꯛ ꯑꯗꯨꯕꯨ ꯃꯈꯣꯏꯁꯨ ꯔꯤꯐ꯭ꯌꯨꯖꯤ ꯑꯣꯏꯅ ꯍꯤ ꯃꯆꯥ ꯑꯃꯃꯝ ꯇꯣꯡꯂꯗꯨꯅ ꯏꯟꯗꯤꯌꯥ ꯇꯝꯅ ꯂꯥꯛꯏ ꯏꯟꯗꯤꯌꯥ ꯇꯝꯅ ꯂꯥꯛꯄ ꯃꯇꯝꯗ ꯁꯤꯕꯥꯖꯤꯅ ꯋꯥꯈꯜ ꯅꯨꯡꯉꯥꯏꯇꯅ ꯂꯩꯕꯒꯤ ꯃꯑꯣꯡ ꯑꯗꯨꯗ ꯚद्ꯔ ꯀꯧꯕ ꯅꯨꯄꯥ ꯃꯆꯥ ꯑꯃꯅ ꯁꯤꯕꯥꯖꯤꯒ ꯃꯇꯥꯎ ꯁꯥꯟꯅꯈꯤ ꯃꯍꯥꯛꯅ ꯆꯥꯒꯗꯕ ꯆꯥꯛ ꯁꯔꯨꯛ ꯑꯗꯨꯗꯒꯤ ꯃꯍꯥꯛꯅ ꯁꯤꯕꯥꯖꯤꯗꯅ ꯈꯔ ꯍꯦꯟꯅ ꯄꯤꯗꯨꯅ ꯃꯈꯣꯏ ꯑꯅꯤ ꯆꯥꯃꯤꯟꯅꯗꯨꯅ ꯌꯥꯝꯅ ꯅꯨꯡꯁꯤꯅꯕ ꯃꯔꯨꯞ ꯑꯃ ꯑꯣꯏꯈꯤ ꯏꯟꯗꯤꯌꯥꯒꯤ ꯁꯃꯨꯗ꯭ꯔ ꯇꯣꯔꯕꯥꯟꯗꯅ ꯅꯨꯄꯥ ꯑꯃ ꯂꯩ ꯃꯃꯤꯡꯅ ꯕꯥꯖꯤꯔꯥꯎ ꯀꯧꯏ ꯃꯍꯥꯛꯁꯤ ꯃꯐꯝ ꯑꯗꯨꯗ ꯁ꯭ꯃꯒꯂꯔꯒꯤ ꯊꯕꯛ ꯇꯧꯕꯅꯤ ꯍꯥꯏꯕꯗꯤ ꯁ꯭ꯃꯒꯂꯤꯡ ꯇꯧꯗꯨꯅ ꯑꯔꯣꯟ ꯑꯊꯨꯞꯀꯤ ꯕ꯭ꯂꯦꯛꯀꯤ ꯀꯔꯕꯥꯔ ꯀꯌꯥꯃꯔꯨꯝ ꯇꯧꯕꯅꯤ ꯃꯐꯝ ꯑꯗꯨꯗ ꯂꯥꯛꯂꯤꯕ ꯔꯤꯐ꯭ꯌꯨꯖꯤꯁꯤꯡ ꯑꯗꯨꯕꯨ ꯃꯍꯥꯛꯅ ꯃꯉꯣꯟꯗ ꯆꯪꯖꯐꯝ ꯂꯧ ꯍꯥꯏꯗꯨꯅ ꯍꯥꯏꯔꯛꯏ ꯃꯍꯥꯛꯅ ꯊꯝꯂꯤꯕ ꯀꯟꯗꯤꯁꯟ ꯑꯁꯤ ꯃꯍꯥꯛꯀꯤꯗꯃꯛꯇ ꯃꯤꯅꯥꯏ ꯂꯥꯏꯊꯥꯡ ꯑꯣꯏꯅ ꯊꯕꯛ ꯁꯨꯒꯗꯕꯅꯤ ꯑꯃꯁꯨꯡ ꯀꯅꯥꯝꯇꯅ ꯀꯝꯄ꯭ꯂꯦꯟ ꯇꯧꯕ ꯌꯥꯔꯣꯏ ꯍꯥꯏꯗꯨꯅ ꯍꯥꯏꯔꯛꯏ ꯕꯖꯤꯔꯥꯎꯒꯤ ꯃꯤ ꯑꯗꯨꯅ ꯍꯥꯏꯔꯛꯂꯤꯕ ꯑꯁꯤꯅ ꯅꯈꯣꯏꯅ ꯃꯐꯝ ꯑꯁꯤꯗ ꯂꯥꯛꯂꯤꯕ ꯑꯁꯤꯗꯤ ꯑꯥꯏꯟꯅ ꯌꯥꯗꯅ ꯆꯪꯉꯛꯄꯅꯤ ꯃꯔꯝ ꯑꯗꯨꯅ ꯅꯈꯣꯏꯁꯤ ꯑꯃꯨꯛ ꯊꯥꯈꯤꯒꯗꯕꯅꯤ ꯑꯗꯨꯕꯨ ꯕꯖꯤꯔꯥꯎꯅ ꯅꯈꯣꯏꯕꯨ ꯃꯐꯝ ꯑꯁꯤꯗ ꯆꯪꯖꯐꯝ ꯄꯤꯔꯤꯕꯅꯤ ꯃꯔꯝ ꯑꯗꯨꯅ ꯃꯍꯥꯛꯀꯤ ꯊꯕꯛ ꯇꯧꯒꯗꯕꯅꯤ ꯍꯥꯏꯗꯨꯅ ꯍꯥꯏꯔꯛꯏ ꯃꯁꯨꯝ ꯇꯧꯗꯨꯅ ꯕꯖꯤꯔꯥꯎꯅ ꯃꯐꯝ ꯑꯗꯨꯗ ꯂꯥꯛꯂꯤꯕ ꯔꯤꯐ꯭ꯌꯨꯖꯤꯁꯤꯡ ꯑꯗꯨꯕꯨ ꯕ꯭ꯂꯦꯡ ꯄꯦꯄꯔ ꯑꯃꯗ ꯁꯣꯏ ꯂꯧꯏ ꯁꯣꯏ ꯑꯁꯨꯝ ꯂꯧꯔꯛꯄ ꯃꯇꯝꯗꯗꯤ ꯃꯥꯂꯤ ꯑꯗꯨꯅ ꯕ꯭ꯂꯦꯡ ꯄꯦꯄꯔꯗ ꯁꯣꯏ ꯇꯧꯕ ꯉꯝꯃꯣꯏ ꯍꯥꯏꯗꯨꯅ ꯍꯥꯏꯔꯛꯏ ꯋꯥꯍꯩꯗꯨ ꯇꯥꯕꯗꯒꯤꯗꯤ ꯃꯥꯂꯤ ꯑꯗꯨꯒꯤ ꯃꯆꯥꯅꯨꯄꯥꯗꯨꯕꯨ ꯃꯍꯥꯛꯀꯤ ꯃꯤ ꯄꯥꯟꯗꯨ ꯀꯥꯠꯀꯔꯅ ꯅꯨꯡꯙꯪꯅ ꯊꯣꯝꯃꯗꯨꯅ ꯍꯥꯜꯍꯟꯈꯤ ꯃꯇꯧ ꯑꯗꯨ ꯎꯔꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨꯗꯤ ꯀꯤꯕꯅ ꯊꯛꯊꯪ ꯅꯤꯡꯅꯈꯤ ꯃꯗꯨꯗꯒꯤꯗꯤ ꯕꯥꯖꯤꯔꯥꯎꯅ ꯍꯥꯏꯔꯛꯏ ꯀꯔꯤꯒꯨꯝꯕ ꯅꯈꯣꯏ ꯑꯩꯅ ꯍꯥꯏꯕ ꯑꯁꯤ ꯌꯥꯗ ꯇꯥꯔꯒꯗꯤ ꯅꯈꯣꯏꯕꯨꯗꯤ ꯑꯩꯅ ꯍꯥꯠꯂꯣꯏ ꯑꯗꯨꯕꯨ ꯅꯈꯣꯏꯒꯤ ꯏꯃꯨꯡ ꯃꯅꯨꯡꯒꯤ ꯃꯤꯁꯤꯡ ꯑꯗꯨ ꯑꯩꯅ ꯂꯣꯏꯅ ꯍꯥꯠꯀꯅꯤ ꯀꯞꯄ ꯃꯇꯝꯗ ꯃꯤꯠꯀꯤ ꯄꯤ ꯑꯗꯨ ꯏ ꯑꯣꯏꯅ ꯇꯥꯒꯅꯤ ꯇꯥꯒꯗꯧꯔꯤꯕ ꯏ ꯑꯁꯤꯅ ꯅꯈꯣꯏꯒꯤ ꯅꯨꯡꯁꯤꯖꯔꯕ ꯏꯃꯨꯡ ꯃꯅꯨꯡꯒꯤ ꯃꯤꯁꯤꯡ ꯑꯗꯨꯅꯤ ꯍꯥꯏꯕꯗꯤ ꯃꯈꯣꯏꯕꯨ ꯂꯣꯏꯅ ꯍꯥꯠꯀꯅꯤ ꯍꯥꯏꯗꯨꯅ ꯍꯥꯏꯔꯛꯏ ꯎꯄꯥꯏ ꯂꯩꯇꯕꯗꯒꯤꯗꯤ ꯃꯈꯣꯏꯁꯨ ꯁꯣꯏ ꯑꯗꯨꯝ ꯇꯧꯕ ꯇꯥꯈꯤ
ꯃꯗꯨꯒꯤꯗꯤ ꯋꯥꯖꯔꯥꯎꯅ ꯍꯥꯏꯔꯦ ꯄꯣꯠ ꯑꯁꯤꯗ ꯂꯥꯛꯂꯤꯕ ꯖꯍꯥꯖꯁꯤꯡ ꯑꯁꯤꯗ ꯄꯨꯔꯛꯂꯤꯕ ꯄꯣꯠꯆꯩꯁꯤꯡ ꯑꯁꯤ ꯑꯥꯏꯟꯅ ꯌꯥꯕ ꯉꯥꯛꯇꯅꯤ ꯇꯧꯕꯇꯕꯨ ꯃꯐꯝ ꯑꯁꯤꯗ ꯃꯈꯣꯏꯅ ꯄꯨꯔꯛꯂꯤꯕ ꯑꯁꯤ ꯑꯥꯏꯟꯅ ꯌꯥꯗꯕ ꯄꯣꯠꯁꯨ ꯈꯔꯗꯤ ꯌꯥꯎꯔꯤ ꯄꯣꯠꯆꯩꯁꯤꯡ ꯑꯁꯤ ꯍꯥꯔꯕꯔ ꯑꯁꯤꯗ ꯗꯥꯏꯔꯦꯛ ꯄꯨꯁꯤꯜꯂꯛꯄ ꯌꯥꯗꯦ ꯃꯔꯝ ꯑꯗꯨꯅ ꯅꯈꯣꯏꯅ ꯖꯍꯥꯖ ꯑꯗꯨ ꯇꯝꯅ ꯆꯠꯀꯗꯕꯅꯤ ꯑꯃꯁꯨꯡ ꯄꯣꯠꯆꯩꯁꯤꯡ ꯑꯗꯨ ꯄꯨꯗꯨꯅ ꯃꯐꯝ ꯑꯁꯤꯗ ꯄꯨꯔꯛꯀꯗꯕꯅꯤ ꯄꯣꯠꯆꯩꯁꯤꯡ ꯑꯗꯨꯕꯨ ꯄꯥꯝꯕ ꯑꯇꯣꯞꯄ ꯒꯦꯡ ꯈꯨꯠꯄꯨ ꯀꯌꯥꯃꯔꯨꯝꯁꯨ ꯂꯩ ꯃꯈꯣꯏꯗꯒꯤ ꯅꯥꯟꯊꯣꯛꯇꯨꯅꯁꯨ ꯄꯣꯠꯆꯩ ꯑꯗꯨ ꯄꯨꯔꯛꯀꯗꯕꯅꯤ ꯃꯁꯤꯗ ꯀꯔꯤꯒꯨꯝꯕ ꯄꯨꯂꯤꯁꯅ ꯐꯥ ꯇꯥꯔꯒꯗꯤ ꯅꯈꯣꯏꯒꯤ ꯏꯃꯨꯡ ꯃꯅꯨꯡꯁꯨ ꯅꯥꯇꯩ ꯆꯥꯔꯣꯏ ꯍꯥꯏꯗꯨꯅ ꯍꯥꯏꯔꯛꯏ ꯃꯗꯨꯗꯒꯤꯗꯤ ꯁꯤꯕꯥꯖꯤ ꯑꯃꯁꯨꯡ ꯃꯈꯣꯏꯒꯤ ꯃꯃꯥꯟꯅꯕꯒꯤ ꯄꯨꯟꯁꯤꯁꯤꯡ ꯑꯁꯤ ꯕꯥꯖꯤꯔꯥꯎꯒꯤ ꯁ꯭ꯃꯒ꯭ꯂꯤꯡꯒꯤ ꯄꯣꯠꯆꯩꯁꯤꯡ ꯑꯗꯨ ꯖꯍꯥꯖꯇꯒꯤ ꯂꯧꯔꯨꯔꯗꯨꯅ ꯕꯥꯖꯤꯔꯥꯎꯗ ꯁꯤꯟꯅꯕꯒꯤ ꯊꯕꯛ ꯑꯁꯤ ꯆꯍꯤ 12 ꯑꯗꯨꯃꯛ ꯑꯁꯨꯝ ꯆꯠꯊꯗꯨꯅ ꯂꯥꯛꯏ ꯅꯣꯡꯃꯗꯤ ꯏꯈꯪ ꯈꯪꯍꯧꯗꯅ ꯖꯍꯥꯖ ꯑꯗꯨꯗꯒꯤ ꯄꯣꯠꯆꯩ ꯂꯧꯕ ꯂꯥꯛꯄ ꯃꯇꯝꯗ ꯖꯍꯥꯖ ꯑꯗꯨ ꯂꯩꯔꯤꯕ ꯒꯦꯡ ꯈꯨꯄꯨ ꯑꯗꯨꯅ ꯁꯤꯕꯥ ꯑꯃꯁꯨꯡ ꯃꯍꯥꯛꯀꯤ ꯃꯃꯥꯟꯅꯕꯁꯤꯡ ꯑꯗꯨꯕꯨ ꯐꯥꯖꯤꯟꯈꯤ ꯁꯤꯕꯥꯕꯨꯅ ꯏꯁꯤꯡ ꯑꯗꯨ ꯂꯨꯞꯂꯗꯨꯅ ꯄꯩꯁꯥ ꯊꯥꯅꯗꯨꯅ ꯂꯩ ꯀꯔꯤꯒꯨꯝꯕ ꯁꯤꯕꯥꯖꯤ ꯑꯁꯤ ꯆꯤꯡꯈꯠꯂꯛꯄ ꯃꯇꯝꯗ ꯍꯤꯡꯉꯝꯃꯒꯗꯤ ꯑꯩꯒꯤ ꯄꯩꯁꯥ ꯑꯁꯤ सिरमगन आगे पैसा आसी हाइदुना थानादुना लेबनी मधुरगिदी शिवाजीबु मखोइन चिंखलपो मतंददी शिवाजी हिंदुना लेरमे गेंग खुपुदुगी लीडर अदुना बेटिंग अदु ngamखि शिवाजी नारे करिगुंबा नंगना आइबु हौजि थादोकपा तारगदी नंगी नखोंग अदो थिदेकनी अदुगु करिगुंबा थादोकतबा तारगदी नंगी मीसिंगी खोंगसिंग असिसु लोइना थिदोकनी हाइदुना हाइरे वाहिदु ताबदगिदी गेंग अदुगी लीडर अदु सावबना खमथेंखि मधुरगी महाल थांग अमा लौथोरदुना शिवाजीगी मफाइगन थिले मालारे समुद्र सिदा साक्षु लेरिबनी मरम अदुना नंगी इगी मनम असि ताबा मतमदा साग लाक्तुना नंगु सोइदना चाथोखरगनी हाइदुना महाना शिवाजीबु इसिंग अदु लंथरे इसिंग मनुंग अदुदा शिवाजीगा साग अदुगा फुनबा याबा फुनरे शिवाजीना साग अदुबु थौरीना पुंसिलदुना जहाज अदुगी फेन अदुगी मनादा पुसले जहाज अदुगी फेन अदुगा साग अदुगु थेनबा मतमदा जहाज अदुदगी फेन मतिक अमतिले फेन मतिक अदुगा साग अदुगा लांथिंगनबा याबा लांथिंगनरे असुम तौदुना शिवाजीना थौरीसिंग अदु साग अदुला लोइना पुंसले गेंग खुपुगी मीसिंग अदुना शिवाजी सि सिरमलनी खलदुना महाना थौरी अदु चिंखलपा मतमददी साग ओइना चिंखलै सोमलाकंददी जहाज अदुदा शिवाजी काखलै मफम अदुरा गेंग खुपु अदुबु शिवाजीना फुदत्पा याबा फुदलबा मतुंगदा माकी ममानबसिंग अदुबु लोइना थादोकपिखि मतौ सुमने स्मगलिंग तौरिबा पोजैसिंग अदुदी मखोइना हि अदुरि यानचलदुना इसिंग मनुंगदा लुपसिनदुना थम्बनी मखोइसु मफम अदुदगी पोजैसिंग अदुबु चिंखलदुना जहाज अदुदा हापचले अमसुंग समुद्र मपान तमना पुदुना लाई समुद्र मपान यौरपा मतमददी बाजीरावगी मीसिंगसु थोमजलतुना पोजैसिंग अदुबु पुदुना चल्ली मधुरगिदी माली अदु लाक्तुना नखोइदा गेंग खुपु खरने एटेक तौरे हाइसे कमाय तौरिबनो हाइदुना शिवाजीदा हंगी मधुर शिवाजी ममानबसिंग अदुना मखोइ लाक्तारगसु शिवाजीना अखोइबु कनबिरिबनी मावती छत्रपतिनी हाइदुना हाइरे हाइरक्लिबा मओंग असि यामना फागी तौरगा हारकपनी मधुरगिदी सागनसु एटेक तौरे हाइबा पाउ ताइ मधुना कमदौरिबा हाइदुना हाइरे तजादुर मफम मधुदा नुपी खरा लाक्पनी नुपीसिंग अदुना करिनो हाइसिबो सागन एटेक तौरक तारगदी नखोइदि करमना हिंगलिबा हाइदुना हाइरे मधुरगिदी नुपी अदुदा ममानबरम संखिलदुना खाइबा हौरे सुम खाइरकपदगिदी नुपीदुसु सावदुना ममानबदुबु खुपाक थारमदुना चटखि मसिदा मखोइना खाइरिबा मओंग असि यामना फजदबा मओंगनि हाइबदि नुपीदुना सेलिबा सारी अदु साग उतारगदी माकी इल्लिबा फीदु केले हाइदुना हाइरकपनि तंजादुना नुपीदुगी इल्लिबा फीदुसु केलपगी मओंग अदुदनि खुपान थारमगा चटखिबसि मखोइना मखोइगी खुंगंग अदुदा nga पोदुना लाखपा मतम अदुदि अंजु हारिबा शिवाजीगी ममानबा अमगी मचनुपीदुना लाई खुरमदुना लेरमी मबुंग अदुना नंग स्कूल चत्रिबा करिगिनो हाइदुना हांगी नखोइ ngaramlibani हाइदुना मचनुपीदुना खुम्मी मधुरगिदी नखोइ से मीना यिंजनबा माली नखोइदा मी कयामरुमना एटेक तौरिबसि नखोइदा मीना फतना यंगलिबा मियंगसिंग असि लौथोके हाइदुना महान हाइरे मदौ अदुदा मबुंग अदुनादि महाकी फतबा लौथोलिबनि हाइदुना खली तौबतबु मचनुपीदुना शिवाजीबु कौसिलदुना फतबा अदु लौथोई मबुंग अदुना करिनो नबुंगदा तौगिरेतदना मिंगोना तौरिबसे हाइदुना हांगी मदर मचनुपीना हाइरे नखोइबु कंदुना लाक्लिबा मी सिदा तौदना अतोबा कनादा तौगनी हाइदुना मचनुपीदुना खोमे नंगिसी ऐ नुसिदबा माल हाइदुना मबुंग अदुना हारकपा मिकुबदुना मचनुपीना फागी तौथोरदुना नंग वैना कदबुई काउनी नंगिदी दायित्व म्याम लई हयेंग अगी फीदु थिउ हाइदुना मचनुपीदु मफम अदुदै चटके वहाइदु ता मतमना मफम अदु लेरिबा मीसिंग अदो पुरी पागी नोक्चहौई हौजिक्ति मालीदुसु होटेल अमा खुंगंग अदुदा फामी मफम अदुना मखोइसु चा थकपा चंगै मफम अदुदा अंगांग अमा लई अंगांग अदुना शिवाजीगिदी यामना स्पेशल ओइबा चा पुथरो मोय अतगिदी अचंबा चा अदुम पुथरो हाइदुना हाइरे वहाइदु ता मतमदा ममानबसिंग अदुना करिनो शिवाजी सिबु यामना स्पेशल ओइबगी मोंगदा हाइदुना मखोइसिंग वारी सानै अंगांग अदु वांगाबु मतमदा ब्रेक फादबनी मरम अदुना मावती गांगनिंगबदा गांगी कनामतनसु थिंगदे महापु यामना सुलुना तौई
ꯆꯥꯅ ꯊꯛꯅꯕꯗꯤ ꯂꯩꯇ꯭ꯔꯕ꯭ꯔꯥ ꯍꯥꯏꯗꯨꯅ ꯃꯥꯂꯤꯗꯨꯅ ꯍꯪꯕ ꯃꯇꯝꯗꯗꯤ ꯆꯥꯅ ꯊꯛꯅꯕꯗꯨꯗꯤ ꯑꯉꯥꯡꯁꯤꯡ ꯂꯣꯏ ꯆꯥꯊꯣꯛꯈ꯭ꯔꯦ ꯍꯥꯏꯗꯨꯅ ꯍꯥꯏꯔꯦ ꯀꯔꯤꯅꯣ ꯃꯥꯅ ꯂꯣꯏꯅ ꯆꯥꯕ꯭ꯔꯅꯤ ꯍꯥꯏꯗꯨꯅ ꯁꯤꯕꯥꯒꯤ ꯃꯃꯥꯟꯅꯕꯁꯤꯡ ꯑꯗꯨꯅ ꯍꯪꯉꯤ ꯃꯗꯨꯗꯒꯤ ꯑꯉꯥꯡ ꯑꯗꯨꯅ ꯌꯥꯝꯅ ꯀꯔꯦꯝꯅꯗꯨꯅ ꯍꯨꯏꯅ ꯆꯥꯅꯕ ꯈꯔ ꯊꯝꯃꯝꯕꯅꯤ ꯃꯗꯨ ꯑꯣꯏꯅ ꯆꯥꯒꯦ ꯆꯥꯔꯣ ꯍꯥꯏꯗꯨꯅ ꯌꯥꯝꯅ ꯀꯔꯦꯝꯅꯗꯨꯅ ꯍꯥꯏꯔꯦ ꯃꯇꯧ ꯑꯁꯨꯝꯅ ꯑꯉꯥꯡ ꯑꯗꯨꯅ ꯃꯃꯥꯒꯤꯗꯃꯛꯇ ꯇꯟ ꯈꯔ ꯌꯣꯝꯂꯗꯨꯅ ꯃꯃꯥꯒꯤ ꯃꯅꯥꯛꯇ ꯂꯥꯛꯏ ꯃꯃꯥ ꯑꯗꯨꯁꯨ ꯃꯃꯤꯠ ꯎꯗꯕꯅꯤ ꯃꯔꯝ ꯑꯗꯨꯅ ꯃꯆꯥꯅꯨꯄꯥꯗꯨꯅ ꯀꯔꯤꯒꯤꯗꯃꯛꯇ ꯊꯣꯛꯂꯛꯂꯤꯕꯅꯣ ꯍꯥꯏꯗꯨꯅ ꯍꯪꯉꯤ ꯃꯃꯥ ꯑꯗꯨꯅꯗꯤ ꯁꯨꯃꯥꯡꯃꯛꯇ ꯊꯣꯛꯂꯛꯄꯁꯤꯕꯨ ꯀꯔꯤ ꯀꯥꯏꯔꯛꯀꯅꯤ ꯍꯥꯏꯗꯨꯅ ꯍꯥꯏꯔꯦ ꯃꯆꯥꯅꯨꯄꯥꯅꯗꯤ ꯀꯔꯤꯒꯨꯝꯕ ꯇꯨꯁꯟ ꯈꯨꯖꯟꯕ ꯌꯥꯎ ꯇꯥꯔꯒꯗꯤ ꯀꯃꯥꯏ ꯇꯧꯒꯅꯤ ꯍꯥꯏꯗꯨꯅ ꯃꯆꯥꯅꯨꯄꯥꯗꯨꯅ ꯃꯃꯥ ꯑꯗꯨꯕꯨ ꯊꯦꯝꯂꯗꯨꯅ ꯏꯃꯨꯡꯗ ꯄꯨꯁꯜꯂꯛꯏ ꯑꯁꯨꯝ ꯇꯧꯗꯨꯅ ꯃꯆꯥꯅꯨꯄꯥꯗꯨꯒ ꯃꯃꯥꯗꯨꯒ ꯃꯥꯡꯒꯣꯜ ꯑꯗꯨꯗ ꯇꯟ ꯆꯥꯃꯤꯟꯅꯗꯨꯅ ꯂꯩꯕꯒꯤ ꯃꯑꯣꯡ ꯑꯗꯨ ꯎꯕ ꯃꯇꯝꯗ ꯁꯤꯕꯥꯖꯤꯅ ꯃꯃꯥꯡꯉꯩ ꯃꯇꯝꯗ ꯃꯃꯥꯅ ꯃꯉꯣꯟ ꯏꯟꯈꯤꯕ ꯑꯗꯨ ꯅꯤꯡꯁꯤꯡꯉꯛꯏ ꯃꯇꯧ ꯑꯗꯨꯗꯒꯤꯗꯤ ꯃꯥꯂꯤꯗꯨ ꯆꯪꯉꯛꯇꯨꯅ ꯅꯪꯅ ꯅꯪꯒꯤ ꯅꯃꯥ ꯊꯤꯖꯕꯗꯣ ꯌꯥꯝꯅ ꯀꯟꯅ ꯍꯣꯠꯅꯖꯕꯅꯤ ꯃꯔꯝ ꯑꯗꯨꯅ ꯅꯣꯡꯃ ꯅꯠꯇ꯭ꯔꯒ ꯅꯣꯡꯃꯗꯤ ꯁꯣꯏꯗꯅ ꯐꯪꯒꯅꯤ ꯍꯥꯏꯗꯨꯅ ꯃꯥꯂꯤ ꯑꯗꯨꯅ ꯁꯤꯕꯥꯖꯤꯕꯨ ꯊꯥꯖꯕ ꯄꯤ ꯕꯥꯖꯤꯔꯥꯎꯁꯨ ꯃꯍꯥꯛꯀꯤ ꯃꯤ ꯀꯥꯠꯀꯔꯗ ꯋꯥꯔꯤ ꯁꯥꯟꯅꯗꯨꯅ ꯂꯥꯛꯏ ꯃꯐꯝ ꯑꯗꯨꯗ ꯃꯍꯥꯛꯅ ꯍꯥꯏꯔꯛꯂꯤꯕ ꯑꯁꯤ ꯍꯟꯗꯛꯇꯤ ꯏꯂꯦꯛꯁꯟ ꯇꯧꯕ ꯃꯇꯝꯗ ꯄꯥꯔꯇꯤ ꯇꯤꯀꯦꯠ ꯑꯁꯤ ꯑꯩꯉꯣꯟꯗ ꯑꯣꯏꯅ ꯄꯤꯔꯅꯤ ꯔꯥꯝꯔꯥꯎꯗ ꯄꯤꯔꯔꯣꯏ ꯃꯔꯝ ꯑꯗꯨꯅ ꯃꯐꯝ ꯑꯁꯤ ꯌꯥꯝꯅ ꯅꯥꯟꯅ ꯑꯣꯐꯤꯁ ꯇꯧꯅ ꯊꯝꯃꯨ ꯍꯥꯏꯗꯨꯅ ꯍꯥꯏꯔꯛꯏ ꯇꯟꯖꯥꯗꯨꯅ ꯃꯐꯝ ꯑꯗꯨꯗ ꯁꯤꯕꯥꯒꯤ ꯃꯤꯁꯤꯡꯁꯨ ꯂꯥꯛꯏ ꯃꯈꯣꯏꯅ ꯕꯥꯖꯤꯔꯥꯎ ꯎꯕ ꯃꯇꯝꯗ ꯁꯂꯥꯝ ꯀꯣꯠꯂꯤ ꯕꯥꯖꯤꯔꯥꯎꯅ ꯌꯥꯝꯅ ꯎꯁꯤꯠꯇꯅ ꯃꯁꯤꯒꯨꯝꯕ ꯊꯕꯛꯁꯤꯒꯤꯗꯃꯛꯇ ꯃꯈꯣꯏ ꯀꯧꯒꯗꯕ ꯅꯠꯇꯦ ꯍꯥꯏꯗꯨꯅꯁꯨ ꯀꯥꯠꯀꯔꯗ ꯍꯥꯏꯔꯗꯨꯅ ꯃꯈꯣꯏꯕꯨ ꯇꯥꯟꯊꯣꯛꯍꯟꯈꯤ ꯏꯂꯦꯛꯁꯟ ꯃꯌꯥ ꯑꯁꯤꯗ ꯃꯈꯣꯏꯕꯨ ꯃꯐꯝ ꯑꯁꯤꯗ ꯀꯧꯒꯅꯨ ꯍꯥꯏꯗꯨꯅ ꯍꯥꯏꯔꯛꯏ ꯃꯈꯣꯏꯕꯨ ꯀꯧꯒꯅꯨ ꯍꯥꯏꯕꯒꯤ ꯃꯔꯝꯗꯤ ꯃꯈꯣꯏꯗꯤ ꯁ꯭ꯃꯒ꯭ꯂꯤꯡꯒꯤ ꯊꯕꯛ ꯇꯧꯔꯤꯕꯅꯤꯅ ꯄꯥꯔꯇꯤ ꯏꯃꯦꯖ ꯁꯣꯛꯀꯅꯤ ꯍꯥꯏꯗꯨꯅ ꯃꯈꯣꯏꯕꯨ ꯀꯧꯒꯅꯨ ꯍꯥꯏꯗꯨꯅ ꯕꯥꯖꯤꯔꯥꯎꯅ ꯃꯈꯣꯏꯗ ꯍꯥꯏꯔꯛꯄꯅꯤ ꯃꯃꯤꯠ ꯇꯥꯡꯕ ꯅꯨꯄꯤꯗꯨꯒꯤ ꯃꯆꯥꯅꯨꯄꯥꯗꯨꯕꯨ ꯃꯈꯣꯏꯅ ꯃꯈꯣꯏꯒꯤ ꯌꯨꯝ ꯑꯗꯨꯗ ꯍꯥꯏꯕꯗꯤ ꯀꯥꯠꯀꯔꯅ ꯃꯍꯥꯛꯀꯤ ꯃꯥꯂꯤꯁ ꯇꯧꯅꯕꯒꯤꯗꯃꯛꯇ ꯅꯨꯄꯥ ꯃꯆꯥ ꯑꯗꯨꯕꯨ ꯅꯦꯛꯇꯨꯅ ꯑꯗꯨꯃꯛ ꯊꯝꯃꯤ ꯑꯗꯨꯁꯨ ꯄꯩꯁꯥ ꯑꯝꯇ ꯄꯤꯗꯕꯤꯗ ꯃꯍꯥꯛꯄꯨ ꯇꯠꯇꯅ ꯃꯥꯂꯤꯁ ꯇꯧꯍꯟꯕꯅꯤ ꯃꯐꯝ ꯑꯗꯨꯗ ꯃꯍꯥꯛꯀꯤ ꯄꯥꯔꯁꯣꯅꯦꯜ ꯑꯣꯏꯕ ꯑꯦꯁꯤꯁꯇꯦꯟ ꯅꯨꯄꯤ ꯑꯃꯁꯨ ꯂꯩ ꯇꯁꯦꯡꯅ ꯍꯥꯏꯕ ꯃꯇꯝꯗ ꯃꯁꯤꯒꯤ ꯋꯥꯐꯝ ꯑꯁꯤ ꯃꯌꯥꯝꯅ ꯍꯦꯟꯅꯁꯨ ꯒ꯭ꯌꯥꯟ ꯇꯥꯕꯤꯔꯝꯂꯅꯤ ꯀꯥꯠꯀꯔꯅ ꯍꯥꯏꯔꯤ ꯅꯪ ꯃꯐꯝ ꯑꯗꯨꯗ ꯒꯦꯡꯁꯇꯔꯁꯤꯡ ꯑꯗꯨꯒ ꯈꯟꯅ ꯆꯩꯅꯕ ꯊꯣꯛꯄ꯭ꯔꯥ ꯃꯈꯣꯏꯕꯨ ꯅꯪꯅ ꯐꯨꯔꯝꯂꯤꯕ꯭ꯔꯥ ꯍꯥꯏꯗꯨꯅ ꯍꯪꯉꯤ ꯀꯔꯤꯒꯨꯝꯕ ꯅꯪꯅ ꯄꯣꯠꯆꯩꯁꯤꯡ ꯑꯗꯨ ꯄꯨꯗꯕꯤꯗ ꯂꯥꯛꯇꯥꯔꯒꯗꯤ ꯅꯪ ꯍꯤꯡꯉꯝꯃꯣꯏꯗꯕꯅꯤ ꯑꯗꯨꯒ ꯅꯪ ꯃꯐꯝ ꯑꯗꯨꯗ ꯁꯥꯛ ꯑꯃꯒꯁꯨ ꯂꯥꯟꯊꯦꯡꯅꯩ ꯍꯥꯏꯗꯨꯅ ꯇꯥꯏꯅꯦ ꯌꯥꯝꯅ ꯐꯥꯎꯕꯒꯤ ꯃꯑꯣꯡꯅꯤꯅꯦ ꯍꯥꯏꯗꯨꯅ ꯀꯔꯦꯝꯅꯩ ꯁꯥꯛꯀ ꯄꯨꯅꯩ ꯍꯥꯏꯕ ꯋꯥꯍꯩꯗꯨ ꯇꯥꯕ ꯃꯇꯝꯗ ꯃꯐꯝ ꯑꯗꯨꯗ ꯂꯩꯔꯤꯕ ꯅꯨꯄꯤ ꯑꯗꯨꯗꯤ ꯁꯤꯕꯥꯗ ꯏꯝꯄ꯭ꯔꯦꯁ ꯑꯣꯏꯈꯤ ꯁꯤꯕꯥ ꯑꯃꯁꯨꯡ ꯃꯈꯣꯏꯒꯤ ꯃꯃꯥꯟꯅꯕꯁꯤꯡ ꯑꯗꯨꯗ ꯄꯩꯁꯥꯁꯤꯡ ꯌꯦꯟꯊꯣꯔꯛꯏ ꯍꯥꯏꯕꯗꯤ ꯃꯈꯣꯏꯅ ꯇꯧꯔꯤꯕ ꯊꯕꯛꯁꯤꯡ ꯑꯗꯨꯒꯤꯗꯃꯛꯇ ꯄꯩꯁꯥ ꯈꯔ ꯃꯈꯣꯏꯅ ꯄꯤꯕꯅꯤ ꯄꯩꯁꯥꯁꯤꯡ ꯑꯗꯨ ꯑꯁꯨꯝ ꯂꯧꯔꯛꯄ ꯃꯇꯝꯗꯗꯤ ꯁꯤꯕꯥꯒꯤ ꯃꯔꯨꯞ ꯑꯃꯗꯤ ꯃꯍꯥꯛꯀꯤ ꯃꯆꯟꯅꯨꯄꯤ ꯑꯗꯨꯒꯤ ꯐꯤ ꯊꯤꯗꯣꯔꯤꯕꯅꯤ ꯍꯥꯏꯗꯨꯅ ꯑꯩꯈꯣꯏ ꯆꯍꯤ 12 ꯃꯐꯝ ꯑꯁꯤꯗ ꯊꯕꯛ ꯁꯨꯗꯨꯅ ꯂꯥꯛꯄ ꯃꯇꯝꯗ ꯄꯤꯔꯤꯕ ꯇꯣꯂꯣꯞ ꯑꯁꯦ ꯈꯔ ꯍꯦꯟꯒꯠꯄꯤꯌꯨ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯀꯥꯠꯀꯔ ꯌꯥꯝꯅ ꯁꯥꯎꯏ ꯃꯔꯝ ꯑꯗꯨꯅ ꯀꯥꯠꯀꯔꯁꯨ ꯀꯔꯤꯒꯤ ꯄꯩꯁꯥ ꯍꯦꯟꯒꯠꯇꯣꯏꯅꯣ ꯍꯥꯏꯗꯨꯅ ꯍꯪꯉꯤ ꯃꯗꯨꯗ ꯅꯨꯄꯥ ꯑꯗꯨꯅ ꯑꯩꯒꯤ ꯏꯆꯟꯅꯨꯄꯤ ꯑꯗꯨꯒꯤ ꯁ꯭ꯀꯨꯜꯒꯤ ꯐꯤ ꯊꯤꯗꯣꯔꯤꯕꯅꯤ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯀꯥꯠꯀꯔꯅ ꯅꯪꯒꯤ ꯅꯆꯟꯅꯨꯄꯤꯗꯨ ꯂꯩꯁꯥꯕꯤ ꯐꯥꯔꯕ꯭ꯔꯥ ꯍꯥꯏꯗꯨꯅ ꯍꯪꯉꯤ ꯀꯔꯤꯒꯨꯝꯕ ꯂꯩꯁꯥꯕꯤ ꯐꯥ ꯇꯥꯔꯒꯗꯤ ꯃꯐꯝ ꯑꯁꯤꯗ ꯄꯣꯔꯛꯎ ꯅꯪꯉꯣꯟꯗꯒꯤ ꯍꯦꯟꯅ ꯃꯉꯣꯟꯗ ꯄꯩꯁꯥ ꯄꯤꯒꯦ ꯑꯗꯨꯒ ꯅꯈꯣꯏꯒꯤ ꯏꯃꯨꯡꯁꯨ ꯄꯩꯁꯥ ꯌꯥꯝꯅ ꯐꯪꯂꯅꯤ ꯍꯥꯏꯗꯨꯅ ꯀꯔꯦꯝꯅꯔꯦ ꯋꯥꯍꯩꯗꯨ ꯇꯥꯕ ꯃꯇꯝꯗ ꯁꯤꯕꯥ ꯌꯥꯝꯅ ꯁꯥꯎꯏ ꯈꯨꯗꯨꯝ ꯆꯤꯡꯈꯤ ꯃꯃꯤꯠ ꯈꯥꯅ ꯌꯦꯡꯉꯛꯏ ꯃꯇꯧ ꯎꯗ꯭ꯔ ꯀꯥꯠꯀꯔꯅ ꯅꯪꯅ ꯇꯧꯔꯤꯕꯗꯨ ꯀꯔꯤꯅꯣ ꯃꯤ ꯎꯁꯤꯠꯇ꯭ꯔꯤꯕ꯭ꯔꯥ ꯍꯥꯏꯗꯨꯅ ꯁꯤꯕꯥꯖꯤꯕꯨ ꯐꯨꯒꯦ ꯍꯥꯏꯗꯨꯅ ꯆꯤꯡꯁꯤꯜꯂꯛꯏ ꯁꯤꯕꯥꯖꯤꯁꯨ ꯍꯟꯕ ꯂꯩꯇꯅ ꯅꯨꯄꯥ ꯑꯗꯨꯅ ꯃꯃꯤꯠ ꯈꯥꯅ ꯌꯦꯡꯉꯤ ꯇꯟꯖꯥꯗꯨꯗ ꯁꯤꯕꯥꯖꯤꯕꯨ ꯈꯥꯝꯊꯩ ꯑꯃꯁꯨꯡ ꯍꯥꯏꯔꯦ ꯐꯪꯂꯤꯕ ꯇꯣꯂꯣꯞ ꯑꯁꯤ ꯑꯩꯈꯣꯏꯒꯤ ꯃꯥꯂꯤꯛꯅ ꯑꯗꯨꯃꯛ ꯄꯤꯗꯨꯅ ꯂꯩꯔꯕꯅꯤ ꯑꯩꯈꯣꯏꯁꯤ ꯃꯐꯝ ꯑꯁꯤꯗ ꯃꯍꯥꯛꯀꯤ ꯊꯕꯛ ꯑꯗꯨꯝ ꯁꯨꯗꯨꯅ ꯂꯩꯒꯗꯕꯅꯤ ꯑꯩꯈꯣꯏꯒꯤ ꯄꯨꯟꯁꯤ ꯑꯁꯤ ꯃꯉꯣꯟꯗ ꯀꯠꯊꯣꯛꯈ꯭ꯔꯕꯅꯤ ꯃꯔꯝ ꯑꯗꯨꯅ ꯄꯤꯔꯤꯕ ꯄꯩꯁꯥ ꯈꯔꯁꯤ ꯂꯧꯗꯨꯅ ꯆꯠꯂꯁꯤ ꯍꯥꯏꯗꯨꯅ ꯁꯤꯕꯥꯕꯨ ꯃꯐꯝ ꯑꯗꯨꯗꯒꯤ ꯈꯟꯅ ꯆꯩꯅꯗꯅꯕꯒꯤꯗꯃꯛꯇ ꯄꯨꯗꯨꯅ ꯊꯣꯛꯂꯛꯏ ꯃꯗꯨꯗꯒꯤꯗꯤ ꯁꯤꯕꯥꯖꯤ ꯆꯠꯈ꯭ꯔꯕ ꯃꯇꯨꯡꯗ ꯅꯨꯄꯤ ꯑꯗꯨꯅ ꯀꯥꯠꯀꯔꯗ ꯃꯍꯥꯛ ꯑꯁꯤꯗꯤ ꯑꯁꯦꯡꯕ ꯅꯨꯄꯥꯅꯤ ꯌꯥꯝꯅ ꯁꯥꯊꯤꯕ ꯌꯥꯝꯅ ꯅꯨꯄꯥ ꯊꯣꯛꯄ ꯅꯨꯄꯥꯅꯤꯅꯤ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯀꯥꯠꯀꯔ ꯌꯥꯝꯅ ꯁꯥꯎꯗꯨꯅ ꯅꯨꯄꯤꯗꯨꯕు ꯈꯨꯄꯥꯛꯅ ꯊꯥꯈꯤ ꯁꯣꯝ ꯅꯥꯀꯟꯗ ꯚꯗ꯭ꯔꯅ ꯁꯤꯕꯥꯗ ꯆꯩꯗꯨꯅ ꯂꯩ ꯀꯔꯤꯒꯤꯗꯃꯛꯇꯅꯣ ꯅꯪꯅ ꯀꯥꯠꯀꯔꯒ ꯈꯟꯅꯅꯕ ꯇꯧꯔꯤꯕꯗꯤ ꯀꯔꯤꯒꯨꯝꯕ ꯃꯍꯥꯛꯅ ꯄꯥꯝ ꯇꯥꯔꯒꯗꯤ ꯑꯩꯈꯣꯏꯁꯦ ꯂꯣꯏꯅ ꯍꯥꯠꯇꯣꯔꯤꯕꯅꯤ ꯑꯩꯈꯣꯏ ꯗꯁꯥ ꯇꯥꯕꯗ ꯅꯠꯇꯅ ꯑꯩꯈꯣꯏꯒꯤ ꯏꯃꯨꯡ ꯃꯅꯨꯡꯁꯨ ꯌꯥꯎꯅ ꯂꯣꯏꯅ ꯁꯤꯗꯣꯔꯤꯕꯅꯤ ꯍꯥꯏꯗꯨꯅ ꯍꯥꯏꯔꯛꯏ ꯑꯁꯨꯝ ꯇꯧꯗꯨꯅ ꯃꯍꯥꯛꯅ ꯄꯩꯁꯥꯁꯤꯡ ꯑꯗꯨ ꯈꯣꯝꯖꯤꯜꯂꯗꯨꯅ ꯃꯆꯟꯅꯨꯄꯤꯒꯤ ꯃꯕꯨꯡ ꯑꯗꯨꯗ ꯄꯤ ꯃꯍꯥꯛꯅ ꯍꯥꯏꯔꯛꯏ ꯅꯪꯒꯤ ꯅꯆꯟꯅꯨꯄꯤꯗꯨꯗꯤ ꯑꯩꯈꯣꯏꯒꯤ ꯏꯆꯟꯅꯨꯄꯤ ꯅꯠꯇꯕ꯭ꯔꯥ ꯀꯔꯤꯒꯨꯝꯕ ꯄꯩꯁꯥ ꯗꯔꯀꯥꯔ ꯂꯩꯇꯥꯔꯒꯁꯨ ꯑꯩꯈꯣꯏꯅ ꯂꯣꯏꯅ ꯄꯤꯒꯅꯤ ꯍꯥꯏꯗꯨꯅ ꯃꯍꯥꯛꯅ ꯁꯤꯕꯥꯒꯤ ꯃꯔꯨꯞ ꯑꯗꯨꯗ ꯄꯩꯁꯥ ꯂꯣꯏꯅ ꯁꯤꯟꯅꯈꯤ ꯃꯗꯨꯗꯒꯤ ꯃꯈꯣꯏ ꯃꯁꯦꯟ ꯋꯥꯔꯤ ꯁꯥꯟꯅꯔꯛꯏ ꯃꯗꯨꯗꯤ ꯃꯍꯥꯛꯅ ꯇꯧꯅꯤꯡꯕ ꯀꯨꯁꯤ ꯇꯧꯕ ꯃꯇꯝꯗ ꯑꯩꯈꯣꯏꯅ ꯁꯨꯝ ꯈꯥꯡꯗꯨꯅ ꯂꯩꯔꯗ꯭ꯔꯥ ꯑꯩꯈꯣꯏꯅ ꯍꯤꯡꯂꯤꯕ ꯄꯨꯟꯁꯤ ꯑꯁꯤ ꯅꯨꯄꯥ ꯊꯣꯛꯇꯕ ꯄꯨꯟꯁꯤ ꯑꯃꯒ ꯆꯞ ꯃꯥꯟꯅꯔꯦ ꯍꯥꯏꯗꯨꯅ ꯍꯥꯏꯔꯛꯏ ꯃꯁꯤ ꯀꯌꯥꯝ ꯀꯨꯏꯅ ꯈꯥꯡꯈꯤꯗꯣꯔꯤꯕꯅꯣ ꯍꯥꯏꯗꯨꯅ ꯁꯤꯕꯥꯅ ꯍꯥꯏꯔꯛꯏ ꯁꯤꯕꯥꯒꯤ ꯋꯥꯍꯩꯗꯨ ꯇꯥꯕ ꯃꯇꯝꯗ ꯚꯗ꯭ꯔꯅ ꯄꯨꯟꯁꯤ ꯆꯨꯞꯄ ꯈꯥꯡꯕ ꯇꯥꯕꯅꯤ ꯍꯥꯏꯗꯨꯅ ꯍꯥꯏꯔꯛꯏ ꯍꯤꯡꯕ ꯇꯥꯕꯅꯤ ꯁ꯭ꯔꯤ ꯂꯪꯀꯥꯗꯒꯤ ꯑꯩꯈꯣꯏ ꯊꯋꯥꯏ ꯍꯤꯡꯗꯨꯅ ꯃꯐꯝ ꯑꯁꯤꯗ ꯂꯥꯛꯂꯤꯕꯁꯤ ꯁꯤꯅꯕꯒꯤꯗꯃꯛꯇ ꯂꯥꯛꯂꯤꯕ꯭ꯔꯥ ꯍꯥꯏꯗꯨꯅ ꯃꯃꯥꯟꯅꯕꯗꯨꯅ ꯁꯤꯕꯥꯗ ꯍꯥꯏꯔꯛꯏ ꯁꯤꯟ ꯑꯃꯗꯅ ꯑꯩꯈꯣꯏꯅ ꯅꯤꯂꯨ ꯍꯥꯏꯔꯤꯕ ꯅꯨꯄꯤ ꯑꯁꯤ ꯎꯕ ꯐꯪꯉꯤ ꯅꯤꯂꯨꯁꯨ ꯒꯥꯔꯗꯦꯟ ꯑꯃꯗ ꯂꯥꯛꯄꯅꯤ ꯒꯥꯔꯗꯦꯟ ꯑꯗꯨꯗ ꯅꯨꯄꯥ ꯅꯨꯄꯤ ꯑꯁꯤ ꯗꯦꯠ ꯇꯧꯕꯅꯤ ꯗꯦꯠ ꯇꯧꯕꯒꯤ ꯃꯑꯣꯡ ꯑꯁꯤꯁꯨ ꯃꯌꯥꯝꯅ ꯍꯦꯟꯅ ꯈꯪꯕꯤꯔꯝꯃꯅꯤ ꯃꯗꯨꯗꯒꯤꯗꯤ ꯃꯐꯝ ꯑꯗꯨꯗ ꯃꯃꯥꯟꯅꯕꯤꯗꯨꯅ ꯅꯪ ꯃꯐꯝ ꯑꯁꯤꯗ ꯀꯩꯗꯧꯕ ꯂꯥꯛꯂꯤꯕꯅꯣ ꯍꯥꯏꯗꯨꯅ ꯍꯪꯉꯤ ꯅꯤꯂꯨꯅ ꯍꯥꯏꯔꯛꯏ ꯑꯩꯈꯣꯏꯒꯤ ꯆꯥꯕꯗꯣ
ꯃꯍꯥꯛꯀꯤ ꯅꯨꯄꯥ ꯑꯣꯏꯅꯗꯣꯔꯤꯕ ꯑꯣꯏꯔꯝꯒꯅꯤ ꯁꯨꯇꯤ ꯂꯧꯔꯒ ꯆꯠꯈꯤ ꯃꯔꯝ ꯑꯗꯨꯅ ꯃꯐꯝ ꯑꯁꯤꯗ ꯃꯍꯥꯛꯄꯨ ꯐꯥꯗꯣꯔꯤꯕꯅꯤ ꯍꯥꯏꯗꯨꯅ ꯍꯥꯏꯔꯛꯏ ꯀꯔꯤꯒꯨꯝꯕ ꯐꯥꯔꯒꯗꯤ ꯀꯩꯗꯧꯗꯣꯔꯤꯕꯅꯣ ꯍꯥꯏꯗꯨꯅ ꯃꯃꯥꯟꯅꯕꯤꯅ ꯍꯪꯉꯤ ꯍꯞꯇꯥ ꯈꯨꯗꯤꯡꯒꯤ ꯑꯆꯥꯄꯣꯠ ꯂꯩꯍꯟꯗꯣꯔꯤꯕꯅꯤ ꯍꯥꯏꯗꯨꯅ ꯍꯥꯏꯔꯛꯏ ꯑꯁꯨꯝ ꯃꯍꯥꯛꯅ ꯃꯍꯥꯛꯀꯤ ꯁ꯭ꯇꯥꯐ ꯑꯗꯨꯕꯨ ꯊꯤꯗꯨꯅ ꯂꯥꯛꯄ ꯃꯇꯝꯗ ꯅꯨꯄꯥ ꯑꯃꯒ ꯃꯍꯥꯛꯀꯤ ꯁ꯭ꯇꯥꯐ ꯑꯗꯨꯒ ꯂꯩꯃꯤꯟꯅꯕꯒꯤ ꯃꯑꯣꯡ ꯑꯗꯨ ꯎꯕ ꯃꯇꯝꯗ ꯃꯍꯥꯛꯅ ꯈꯨꯠ ꯈꯜꯂꯗꯨꯅ ꯃꯍꯥꯛꯀꯤ ꯃꯃꯥꯟꯅꯕꯤꯗꯨꯕꯨ ꯀꯧꯁꯤꯜꯂꯤ ꯃꯍꯥꯛꯀꯤ ꯃꯃꯥꯟꯅꯕꯤꯗꯨꯗꯤ ꯃꯐꯝ ꯑꯗꯨꯗ ꯂꯩꯔꯝꯗꯦ ꯇꯥꯟꯖꯥꯗꯨꯗ ꯁꯤꯕꯥꯁꯨ ꯃꯐꯝꯗ ꯂꯥꯛꯄ ꯑꯗꯣ ꯍꯦꯛ ꯊꯣꯛꯏ ꯃꯗꯨꯗꯒꯤꯗꯤ ꯃꯍꯥꯛꯅ ꯁꯤꯕꯥꯕꯨ ꯃꯐꯝ ꯑꯗꯨꯗ ꯈꯨꯠ ꯈꯠꯇꯨꯅ ꯀꯧꯏ ꯃꯍꯥꯛꯅ ꯀꯧꯔꯤꯕꯁꯤꯗꯤ ꯃꯍꯥꯛꯀꯤ ꯃꯔꯨꯞ ꯑꯗꯨꯅꯤ ꯍꯥꯏꯗꯨꯅ ꯈꯟꯖꯕꯅꯤ ꯇꯧꯕꯇꯕꯨ ꯃꯐꯝ ꯑꯗꯨꯗ ꯁꯤꯕꯥ ꯆꯪꯁꯤꯜꯂꯛꯏ ꯅꯨꯄꯥ ꯑꯗꯨꯒ ꯅꯨꯄꯤꯗꯨꯒ ꯔꯣꯃꯥꯟꯁ ꯇꯧꯅꯗꯨꯅ ꯂꯩꯕꯒꯤ ꯃꯑꯣꯡ ꯑꯗꯨꯗ ꯅꯤꯂꯨꯅ ꯃꯉꯣꯟꯗ ꯌꯥꯝꯅ ꯏꯀꯥꯏꯕꯒꯤ ꯃꯑꯣꯡ ꯑꯃ ꯎꯠꯂꯗꯨꯅ ꯃꯍꯥꯛꯀꯤ ꯊꯕꯥꯛ ꯑꯗꯨꯗ ꯃꯀꯣꯛ ꯑꯗꯨ ꯅꯣꯡꯊꯔꯗꯨꯅ ꯏꯀꯥꯏꯕ ꯈꯥꯡꯖꯩ ꯇꯧꯕꯇꯕꯨ ꯃꯍꯥꯛꯅꯗꯤ ꯃꯍꯥꯛꯀꯤ ꯃꯔꯨꯞꯅꯤ ꯍꯥꯏꯗꯨꯅ ꯈꯟꯖꯕꯅꯤ ꯑꯗꯨꯕꯨ ꯁꯤꯕꯥ ꯑꯣꯏꯗꯨꯅ ꯂꯩꯔꯝꯕꯗꯒꯤꯗꯤ ꯃꯍꯥꯛ ꯌꯥꯝꯅ ꯉꯛꯈꯤꯕ ꯍꯥꯏꯕꯗꯨ ꯑꯣꯏꯈꯤ ꯅꯤꯂꯨꯅ ꯏꯀꯥꯏꯕꯒꯤ ꯃꯑꯣꯡ ꯑꯗꯨꯗ ꯃꯃꯥꯟꯅꯕꯤꯗꯨ ꯆꯪꯁꯤꯜꯂꯛꯇꯨꯅ ꯅꯨꯄꯤ ꯎꯕ ꯌꯥꯗꯦ ꯅꯈꯣꯏꯅ ꯍꯦꯛꯇ ꯂꯛꯅꯅꯕ ꯇꯧꯔꯤꯕꯁꯤ ꯀꯔꯤꯒꯤꯅꯣ ꯍꯥꯏꯗꯨꯅ ꯀꯣꯏꯆꯩ ꯆꯩꯗꯨꯅ ꯂꯩꯍꯧꯏ ꯁꯣꯝ ꯅꯥꯀꯟꯗꯗꯤ ꯁꯤꯕꯥꯁꯨ ꯀꯔꯤꯅꯣ ꯇꯧꯔꯤꯕꯁꯤꯕꯨ ꯍꯥꯏꯗꯨꯅ ꯀꯔꯤꯝꯇ ꯍꯥꯏꯔꯝꯗꯕꯤꯗ ꯃꯐꯝ ꯑꯗꯨꯗꯒꯤ ꯆꯠꯈꯤ ꯁꯤꯕꯥꯅ ꯃꯐꯝ ꯑꯗꯨꯗꯒꯤ ꯆꯠꯈꯤꯕ ꯃꯇꯝꯗ ꯅꯤꯂꯨꯅꯗꯤ ꯁꯤꯕꯥꯗ ꯉꯥꯎꯖꯕ ꯍꯧꯔꯛꯏ ꯃꯍꯥꯛꯅ ꯅꯨꯄꯥ ꯑꯁꯤ ꯃꯁꯛ ꯃꯇꯧ ꯌꯥꯝꯅ ꯐꯖꯩ ꯌꯥꯝꯅ ꯋꯥꯡ ꯆꯥꯎꯏ ꯂꯥꯏꯠ ꯍꯥꯎꯁ ꯇꯧꯅ ꯋꯥꯡꯉꯤ ꯍꯥꯏꯗꯨꯅ ꯃꯃꯥꯟꯅꯕꯤꯗꯨꯅ ꯊꯥꯒꯠꯇꯨꯅ ꯂꯩ ꯁꯤꯟ ꯑꯃꯗꯅ ꯁꯤꯕꯥꯁꯨ ꯀꯂꯦꯛꯇꯔꯒꯤ ꯑꯣꯐꯤꯁꯇ ꯂꯥꯛꯏ ꯀꯂꯦꯛꯇꯔꯒꯤ ꯑꯦꯁꯤꯁꯇꯦꯟ ꯑꯗꯨꯗ ꯃꯈꯣꯏꯒꯤ ꯃꯃꯥꯒꯤ ꯃꯔꯝꯗ ꯃꯍꯥꯛꯅ ꯍꯪꯉꯤ ꯑꯦꯁꯤꯁꯇꯦꯟ ꯑꯗꯨꯗꯤ ꯇ꯭ꯔꯥꯟꯁꯐꯔ ꯆꯠꯂꯅꯤ ꯃꯔꯝ ꯑꯗꯨꯅ ꯅꯨꯄꯤ ꯑꯅꯧꯕ ꯑꯃ ꯂꯥꯛꯀꯅꯤ ꯃꯉꯣꯟꯗ ꯑꯣꯏꯅ ꯍꯪꯉꯨ ꯍꯥꯏꯗꯨꯅ ꯃꯐꯝ ꯑꯗꯨꯗꯒꯤ ꯆꯠꯈꯤ ꯀꯂꯦꯛꯇꯔꯒꯤ ꯑꯦꯁꯤꯁꯇꯦꯟ ꯑꯁꯤ ꯑꯇꯩ ꯀꯅꯥꯇ ꯑꯣꯏꯔꯝꯗ꯭ꯔꯦ ꯅꯤꯂꯨ ꯑꯣꯏꯗꯨꯅ ꯂꯩꯔꯝꯃꯤ ꯅꯤꯂꯨꯁꯨ ꯃꯍꯥꯛꯀꯤ ꯑꯣꯐꯤꯁ ꯑꯗꯨꯗ ꯃꯍꯥꯛꯀꯤ ꯊꯕꯛ ꯇꯧꯕ ꯃꯇꯝꯗ ꯁꯤꯕꯥꯒꯤ ꯋꯥꯈꯜ ꯈꯜꯂꯗꯨꯅ ꯁꯤꯕꯥꯗ ꯉꯥꯎꯖꯗꯨꯅ ꯂꯩ ꯃꯃꯥꯟꯅꯕꯤꯅ ꯂꯥꯛꯇꯨꯅ ꯅꯨꯄꯥꯗꯨꯒꯤ ꯋꯥꯈꯜ ꯑꯗꯨ ꯈꯟꯗꯨꯅ ꯑꯗꯨꯝ ꯂꯩꯖꯔꯕ꯭ꯔꯥ ꯍꯥꯏꯗꯨꯅ ꯃꯍꯥꯛꯅ ꯅꯤꯂꯨꯕꯨ ꯂꯛꯅꯕꯤꯈꯤ ꯀꯗꯥꯏꯗ ꯊꯤꯔꯨꯗꯨꯅꯣ ꯍꯥꯏꯗꯨꯅ ꯃꯈꯣꯏ ꯑꯅꯤ ꯋꯥꯔꯤ ꯁꯨꯝ ꯁꯥꯟꯅꯗꯨꯅ ꯂꯩꯔꯤꯉꯩ ꯃꯤꯀꯨꯞ ꯑꯗꯨꯗ ꯃꯐꯝ ꯑꯗꯨꯗ ꯁꯤꯕꯥꯁꯨ ꯃꯍꯥꯛꯀꯤ ꯃꯃꯥ ꯑꯗꯨꯕꯨ ꯊꯤꯕꯤꯅꯕꯒꯤꯗꯃꯛꯇ ꯑꯦꯄ꯭ꯂꯤꯀꯦꯁꯟ ꯑꯃ ꯏꯔꯗꯨꯅ ꯅꯤꯂꯨꯒꯤ ꯃꯅꯥꯛꯇ ꯂꯥꯛꯏ ꯃꯐꯝ ꯑꯗꯨꯗ ꯑꯦꯄ꯭ꯂꯤꯀꯦꯁꯟ ꯄꯤꯕ ꯂꯥꯛꯄ ꯃꯇꯝꯗꯗꯤ ꯅꯤꯂꯨꯒꯤ ꯃꯃꯥꯟꯅꯕꯤꯗꯨꯅ ꯅꯉꯣꯟꯗ ꯂꯞ ꯂꯦꯇꯔ ꯄꯤꯕ ꯂꯥꯛꯏꯅꯦ ꯇꯧꯔꯤꯁꯦ ꯌꯥꯝꯅ ꯊꯨꯖꯜꯂꯛꯏꯅꯤ ꯍꯥꯏꯗꯨꯅ ꯃꯍꯥꯛꯅ ꯅꯤꯂꯨꯗ ꯏꯪꯒꯤꯠ ꯇꯧꯔꯗꯨꯅ ꯍꯥꯏꯔꯛꯏ ꯋꯥꯍꯩꯗꯨ ꯇꯥꯕ ꯃꯇꯝꯗ ꯅꯤꯂꯨꯗꯤ ꯌꯥꯝꯅ ꯁꯥꯎꯅꯤꯡꯕ ꯍꯥꯏꯕꯗꯨ ꯑꯣꯏꯈꯤ ꯃꯔꯝꯗꯤ ꯎꯅꯕꯗ ꯉꯥꯏꯔꯤ ꯀꯣꯏꯊꯤ ꯊꯤꯗꯨꯅ ꯂꯥꯛꯂꯗꯨꯅ ꯂꯞ ꯂꯦꯇꯔ ꯄꯤꯕ ꯂꯥꯛꯏꯕꯁꯤ ꯀꯔꯤꯒꯤꯅꯣ ꯍꯥꯏꯗꯨꯅ ꯃꯍꯥꯛꯅ ꯈꯟꯖꯈꯤꯕꯅꯤ ꯃꯗꯨꯗꯒꯤꯗꯤ ꯅꯤꯂꯨꯅ ꯂꯥꯟꯅ ꯈꯜꯂꯗꯨꯅ ꯃꯁꯤꯗꯤ ꯑꯣꯐꯤꯁꯅꯤ ꯅꯪꯅ ꯃꯐꯝ ꯑꯁꯤꯗ ꯑꯗꯨꯒꯨꯝꯕ ꯊꯕꯛ ꯑꯗꯨ ꯇꯧꯕ ꯌꯥꯔꯣꯏ ꯍꯥꯏꯗꯨꯅ ꯍꯥꯏꯔꯛꯏ ꯋꯥꯍꯩꯗꯨꯗꯒꯤꯗꯤ ꯁꯤꯕꯥꯒꯤ ꯃꯃꯥꯟꯅꯕ ꯚꯗ꯭ꯔꯅ ꯃꯍꯥꯛꯀꯤꯁꯦ ꯄꯩꯁꯥ ꯄꯥꯝꯕ ꯃꯥꯜꯂꯤ ꯄꯩꯁꯥ ꯈꯔ ꯄꯤꯗꯕ ꯇꯥꯔꯒꯗꯤ ꯌꯥꯔꯔꯣꯏ ꯍꯥꯏꯗꯨꯅ ꯍꯥꯏꯔꯛꯏ ꯃꯗꯨꯗꯒꯤꯗꯤ ꯅꯪꯅ ꯄꯤꯌꯨ ꯍꯥꯏꯕ ꯄꯩꯁꯥꯗꯨ ꯄꯤꯒꯦ ꯍꯥꯏꯗꯨꯅ ꯁꯤꯕꯥꯖꯤꯅ ꯍꯥꯏꯔꯛꯏ ꯋꯥꯍꯩꯗꯨ ꯇꯥꯕ ꯃꯇꯝꯗ ꯅꯤꯂꯨꯅꯗꯤ ꯅꯨꯡꯁꯤꯅꯕ ꯌꯥꯗ ꯇꯥꯔꯒꯗꯤ ꯋꯥꯟ ꯅꯥꯏꯠ ꯁ꯭ꯇꯦꯟ ꯇꯧꯅꯕꯒꯤꯗꯃꯛꯇ ꯄꯩꯁꯥ ꯄꯤꯔꯗꯨꯅ ꯃꯍꯥꯛꯄꯨ ꯁꯤꯖꯤꯟꯅꯗꯣꯔꯤꯕꯅꯤ ꯍꯥꯏꯗꯨꯅ ꯈꯜꯂꯤ ꯃꯔꯝ ꯑꯗꯨꯅ ꯃꯍꯥꯛꯅ ꯌꯥꯝꯅ ꯁꯥꯎꯔꯗꯨꯅ ꯁꯤꯕꯥꯖꯤꯕꯨ ꯃꯐꯝ ꯑꯗꯨꯗꯒꯤ ꯇꯥꯟꯊꯣꯔꯛꯏ ꯃꯗꯨꯗꯒꯤꯗꯤ ꯃꯃꯥꯟꯅꯕꯗꯨ ꯆꯪꯁꯤꯜꯂꯗꯨꯅ ꯅꯪꯅ ꯄꯤꯌꯨ ꯍꯥꯏꯕ ꯁꯦꯟꯐꯝ ꯑꯗꯣ ꯗꯕꯜ ꯄꯤꯌꯣꯁꯨ ꯄꯤꯒꯦ ꯋꯥꯐꯝ ꯑꯁꯤ ꯌꯥꯔꯣ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯁꯣꯝ ꯅꯥꯀꯟꯗꯗꯤ ꯅꯤꯂꯨꯗꯤ ꯂꯥꯟꯅ ꯈꯜꯂꯤꯕꯅꯤꯅ ꯃꯐꯝ ꯑꯁꯤꯗꯒꯤ ꯌꯥꯝꯅ ꯊꯨꯅ ꯆꯠꯈ꯭ꯔꯣ ꯍꯥꯏꯗꯨꯅ ꯁꯥꯎꯗꯨꯅ ꯇꯥꯟꯊꯣꯔꯛꯏ ꯃꯈꯣꯏꯅ ꯑꯁꯨꯝ ꯊꯣꯛꯂꯛꯄ ꯃꯇꯝꯗ ꯁꯤꯕꯥꯅ ꯅꯨꯄꯥ ꯑꯃꯒ ꯊꯦꯡꯅꯈꯤ ꯅꯨꯄꯥ ꯑꯁꯤꯁꯨ ꯅꯤꯂꯨꯗ ꯉꯥꯎꯖꯕ ꯅꯨꯄꯥꯅꯤ ꯃꯍꯥꯛꯅꯗꯤ ꯅꯤꯂꯨꯒꯤ ꯃꯅꯥꯛꯇ ꯅꯈꯣꯏ ꯆꯪꯕ ꯌꯥꯔꯣꯏ ꯑꯩꯅ ꯃꯍꯥꯛꯀꯤ ꯁꯤꯠ ꯑꯁꯦ ꯔꯤꯖꯥꯔꯚ ꯇꯧꯈ꯭ꯔꯕꯅꯤ ꯍꯥꯏꯗꯨꯅ ꯍꯥꯏꯔꯛꯏ ꯁꯤꯕꯥꯗꯤ ꯃꯐꯝ ꯑꯗꯨꯗ ꯅꯨꯡꯁꯤꯅꯕꯒꯤ ꯂꯥꯛꯄꯁꯨ ꯅꯠꯇꯦ ꯃꯍꯥꯛꯀꯤ ꯃꯃꯥ ꯊꯤꯕ ꯂꯥꯛꯄꯅꯤ ꯃꯔꯝ ꯑꯗꯨꯅ ꯃꯍꯥꯛꯅ ꯉꯥꯡꯖꯔꯤꯕ ꯈꯣꯠꯆꯔꯤꯕ ꯃꯌꯥꯝꯁꯤꯡ ꯑꯁꯦ ꯀꯔꯤꯝꯇ ꯇꯥꯗꯕꯤꯗ ꯑꯗꯨꯃꯛ ꯃꯐꯝ ꯑꯗꯨꯗꯒꯤ ꯃꯃꯥꯟꯅꯕ ꯑꯗꯨꯒ ꯊꯣꯛꯂꯛꯏ ꯁꯤꯟ ꯑꯃꯗꯅ ꯂꯦꯕꯔ ꯄꯥꯔꯇꯤ ꯑꯣꯐꯤꯁꯇ ꯃꯈꯣꯏꯒꯤ ꯃꯟꯇ꯭ꯔꯤ ꯃꯟꯗꯣꯜꯁꯤꯡ ꯑꯗꯨ ꯃꯤꯇꯤꯡ ꯇꯧꯗꯨꯅ ꯂꯩꯕꯅꯤ ꯀꯅꯥꯅ ꯇꯤꯀꯦꯠ ꯄꯤꯗꯨꯅ ꯍꯥꯏꯗꯨꯅ ꯈꯟꯅꯗꯨꯅ ꯂꯩꯕꯅꯤ ꯃꯐꯝ ꯑꯗꯨꯗ ꯔꯥꯝꯔꯥꯎ ꯑꯃꯁꯨꯡ ꯕꯥꯖꯤꯔꯥꯎꯁꯨ ꯂꯥꯛꯏ ꯃꯐꯝ ꯑꯗꯨꯗ ꯃꯈꯣꯏꯒꯤ ꯄꯥꯔꯇꯤꯒꯤ ꯁꯦꯟꯇ꯭ꯔꯦꯜ ꯃꯤꯅꯤꯁꯇꯔ ꯑꯗꯨꯁꯨ ꯃꯐꯝ ꯑꯗꯨꯗ ꯂꯥꯛꯇꯨꯅ ꯇꯤꯀꯦꯠ ꯑꯁꯤ ꯀꯅꯥꯗ ꯄꯤꯗꯨꯅ ꯍꯥꯏꯗꯨꯅ ꯋꯥꯔꯤ ꯁꯥꯟꯅꯗꯨꯅ ꯂꯩꯕꯅꯤ ꯃꯗꯨꯗꯒꯤ ꯔꯥꯝꯔꯥꯎꯅ ꯌꯥꯝꯅ ꯑꯐꯕ ꯁꯥꯟꯅꯗꯨꯅ ꯍꯥꯏꯔꯛꯏ ꯑꯗꯣꯝꯅ ꯑꯩꯕꯨ ꯇꯤꯀꯦꯠ ꯄꯤꯔꯗꯨꯅ ꯃꯃꯥꯡ ꯊꯛꯇ ꯚꯣꯠ ꯀꯌꯥ ꯑꯃꯔꯣꯝ ꯀꯥꯈ꯭ꯔꯦ MP ꯐꯥꯎꯕ ꯑꯣꯏꯔꯦ ꯍꯧꯖꯤꯛꯇꯤ ꯀꯔꯤꯒꯨꯝꯕ ꯑꯗꯣꯝꯅ ꯑꯅꯧꯕ ꯂꯥꯛꯂꯤꯕ ꯃꯤ ꯑꯁꯤꯗ ꯇꯤꯀꯦꯠ ꯑꯗꯨ ꯄꯤꯔꯗꯨꯅ ꯚꯣꯠ ꯂꯦꯞꯍꯟꯒꯦ ꯍꯥꯏꯇꯥꯔꯒꯁꯨ ꯑꯩꯒꯤꯗꯤ ꯑꯀꯥꯏꯕ ꯀꯔꯤꯝꯇ ꯂꯩꯇꯦ ꯍꯥꯏꯗꯨꯅ ꯍꯥꯏꯔꯛꯏ ꯑꯁꯨꯝ ꯇꯧꯗꯨꯅ ꯃꯍꯥꯛꯅ ꯃꯍꯥꯛꯀꯤ ꯊꯪꯅꯔꯤꯕ ꯃꯤ ꯑꯗꯨꯗ ꯈꯨꯠꯆꯤꯟꯅ ꯈꯣꯠꯂꯤ ꯃꯗꯨꯗꯒꯤꯗꯤ ꯅꯨꯄꯥ ꯑꯗꯨꯁꯨ ꯍꯥꯏꯔꯛꯏ ꯑꯅꯧꯕ ꯂꯥꯛꯂꯤꯕ ꯃꯤꯁꯤꯅ ꯚꯣꯠ ꯂꯦꯞꯄꯒ ꯀꯩꯗꯧꯗꯣꯔꯤ ꯃꯍꯥꯛꯇꯤ ꯑꯩꯈꯣꯏ ꯗꯤꯁꯇ꯭ꯔꯤꯛꯀꯤ ꯃꯤꯁꯨ ꯅꯠꯇꯦ ꯀꯔꯤꯒꯨꯝꯕ ꯃꯉꯣꯟꯗ ꯇꯤꯀꯦꯠ ꯄꯤ ꯇꯥꯔꯒꯗꯤ ꯑꯩꯈꯣꯏꯗꯤ ꯁꯨꯡꯌꯥ ꯌꯥꯕ ꯉꯝꯃꯣꯏ ꯍꯥꯏꯗꯨꯅ ꯍꯥꯏꯔꯛꯏ ꯃꯍꯥꯛꯇꯤ ꯃꯐꯝ ꯑꯁꯤꯗ ꯒꯨꯟꯗꯥ ꯁꯥꯗꯨꯅꯁꯨ ꯂꯩꯔꯤꯕꯅꯤ ꯍꯥꯏꯗꯨꯅ ꯋꯥ ꯑꯗꯨ ꯃꯈꯥ ꯇꯥꯔꯛꯄꯗꯒꯤꯗꯤ ꯕꯥꯖꯤꯔꯥꯎ ꯍꯧꯒꯠꯂꯛꯇꯨꯅ ꯅꯨꯄꯥ ꯑꯗꯨꯗ ꯈꯨꯄꯥꯛꯅ ꯊꯥꯏ ꯃꯗꯨꯗꯒꯤꯗꯤ ꯔꯥꯝꯔꯥꯎꯅ ꯑꯃꯨꯛ ꯍꯥꯏꯔꯛꯏ ꯀꯔꯤꯅꯣ ꯃꯍꯥꯛꯇꯤ ꯁꯨꯝꯅꯇꯒꯤ ꯀꯥꯔꯌꯀꯔꯇꯥ ꯃꯆꯥ ꯑꯃꯅꯤ ꯀꯔꯤꯒꯨꯝꯕ ꯋꯥꯐꯝꯁꯤꯡ ꯑꯁꯤ ꯑꯩꯅ ꯍꯥꯏꯔꯝꯕ ꯑꯣꯏꯇꯥꯔꯒꯗꯤ ꯑꯩꯁꯨ ꯈꯨꯄꯥꯛꯅ ꯊꯥꯗꯣꯔꯤ ꯍꯥꯏꯗꯨꯅ ꯍꯥꯏꯔꯛꯏ ꯀꯩꯗꯧꯕꯩ ꯊꯥꯔꯣꯏ ꯍꯥꯏꯗꯨꯅ ꯕꯥꯖꯤꯔꯥꯎꯅ ꯃꯟꯇ꯭ꯔꯤꯗꯨꯒꯤ ꯃꯃꯥꯏꯗꯨꯗ ꯈꯨꯄꯥꯛꯅ ꯊꯥꯖꯤꯜꯂꯤ ꯃꯗꯨꯗꯒꯤꯗꯤ ꯃꯐꯝ ꯑꯗꯨꯗ ꯂꯩꯔꯤꯕ ꯄꯥꯔꯇꯤꯒꯤ ꯀꯥꯔꯌꯀꯔꯇꯥ ꯃꯁꯦꯟ ꯃꯈꯣꯏ ꯃꯁꯦꯟ ꯄꯪꯐꯨꯗ ꯐꯨꯅꯔꯛꯏ ꯁꯥꯎꯗꯨꯅ ꯁꯦꯟꯇ꯭ꯔꯦꯜ ꯃꯤꯅꯤꯁꯇꯔ ꯑꯗꯨ ꯍꯧꯒꯠꯂꯗꯨꯅ ꯃꯐꯝ ꯑꯁꯤꯗ ꯅꯈꯣꯏꯅ ꯇꯧꯔꯤꯕꯁꯤ ꯀꯔꯤꯅꯣ ꯃꯁꯤꯕꯨ ꯀꯩꯊꯦꯜꯂ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯃꯟꯇ꯭ꯔꯤ ꯑꯗꯨꯅ ꯂꯧ ꯑꯃ ꯇꯧꯗꯨꯅ ꯍꯥꯏꯔꯛꯏ ꯑꯗꯣꯝ ꯋꯥ ꯑꯝꯇ ꯉꯥꯡꯕꯤꯔꯛꯀꯅꯨ ꯀꯔꯤꯒꯨꯝꯕ ꯑꯗꯣꯝꯅ ꯋꯥ ꯉꯥꯡꯕ ꯇꯥꯔꯒꯗꯤ ꯃꯍꯥꯛꯅ ꯅꯪꯕꯨꯁꯨ ꯑꯃꯨꯛ ꯈꯨꯄꯥꯛꯅ ꯊꯥꯈꯤꯕ ꯌꯥꯏ ꯍꯥꯏꯗꯨꯅ ꯍꯥꯏꯔꯛꯏ ꯁꯦꯟꯇ꯭ꯔꯦꯜ ꯃꯤꯅꯤꯁꯇꯔ ꯑꯗꯨꯁꯨ ꯁꯥꯎꯗꯨꯅ ꯀꯔꯤ ꯃꯥꯅ ꯑꯩꯉꯣꯟꯗ ꯀꯔꯤ ꯃꯇꯤꯛ ꯂꯩꯗꯨꯅ ꯈꯨꯄꯥꯛ ꯊꯥꯗꯣꯔꯤꯕ
नंबु करी ओइगे हाइदुना हेरे वाइदु ताबदगी बाजीरावना सेंट्रल मिनिस्टर अदु कुपाना थाकी मदुरगिदी खनरबसिंग अदु लोइना लेमनाकी सानरिबा पॉलिटिक्स असि रामरावना सानबनी हाइबदी सेंट्रल मिनिस्टर अदु कुपाना थानबिदमता महाना पोसी यादखेबनी मदुरगिदी महाना बाजीरावगी मनाता चंगछलक्तुना राजनीति अमसुंग गुंडा तौबासे चानादबनी मरमदुना यामना हैना सिंग चलु हाइदुना हेरे तुंजादुदा सेंट्रल मिनिस्टर अदुसु साउदुना नंगोना कैदंगैदा पार्टी की टिकट कौई अमसुंग नंगी पॉलिटिकल करियर अदु लोइना मांगलबनी दिल्ली चप्प मतंदा नंग कैदौगी यंगु हाइरमदना मफम मदुरी चटके मदुरगिदी बाजीरावना महाकी मयाम्बा राजबिहारी ते फोन तवी माना हेरे आई कमान की जाफर हरिबन नुपादुना अइंगोना टिकट पीरोइदुरी मरमदुना महापु दिल्ली यौद्रिंगी ममांगदा हतोक्रो हाइदुना मयाम्बदुना हेरे मयाम्बदसु होई हाइदुना फोन अदु थमी नोंगलप मतंददी जाफर अदु ट्रेन दा कनागुम खरना हाले हाइदुना चेफोंसिंग फोंगी चेफोंग अदु पारदुना महाना रामरावगी मनाक्ता लाई दाकुसिंग महापु हाले हाइबसे अरांब पावनी मसिगी पावसी अरानबनी हाइदुना अखोई तामोना प्रेस की मीसिंग अदुदा हाइबा मतंदा मखोइसु असेंग पावसे फोंबा कीमन किदुना मखोइना सेरांतुना पावसी फोंगिबनी नना ममांग तक हागी बताई राजनीति अमसुंग गुंडा ओइबा चानदे हागिबदो नंगसु याम निंथि जना खंगजेलो करिगुंबा पुंसी जाहने हिंनिंगनबदी हाइदुना मासु मफम मदुरगी चक्की सोमना कंददी रामरावसु पाकटपन थक्तक निक्तुना लेहवी सिनमदना नीलुसु महाना चलिबा माइकी खुदिमक्ता सिबा लाक्तुना महाकी थबकदा तौबियो हाइदुना हे हाइ नीलुसु सिबाबो मतमदा यामना किजबा हाइबदो ओइके मदुरगी सिबाना आइगी थबकदो अमता तौबियो करिगुंबा नंगना पैसादु डबल पियो हाइबसु पीगे हाइदुना हेरे नोंदि नीलुना महाकी ऑफिस चप्पा मतमदा ऑटो अमा फाके ऑटो अदुर महाक तोंखतुना महाकी ऑफिस अदु तामना चप्लो हाइदुना हाइरपा मिक्कोबदुदा मफम मदुर सिबा यौसलई सिबाना नीलुदा आइना पुबा मफम असिदा चटकदबनी हाइदुना नीलुबु मफम अमदा किडनैप तौदुना पोरे सिबाना नीलुदा थांगना थमनदुना आइगी थबादु तौगदबनी करम काना तौद्रिबनो हाइदुना हंगे नंग पैसा पामरा पैसा क्या पियो हाइगे हाइदुना सोहारे ऑफिस तदी मी मयाम लैबनीना मयाम ममान इकायरम बयाय मफम असिदा नंगना हनिंगिबसिंग अदु हाइरो हाइदुना हाइरे मदुरा नीलुना मदुबु पैसा लौरगा तौबया बथबलनी हाइदुना हाइरे मदुरगिदी अदु ओइरगना पैसा अदु लौदबिदा तौरो हाइदुना सिबाना नीलुदा हाइरे करिनो नंगना ngali सिबु हाइदुना नीलुना सिबादा हंगे मदुरी सिबाना मसिगी थबasi मिनि मंगा दु लसिलसु यानी पुंगा म तवसु याय अदुगा हयेंग तौगेरा हंगचि तौगेरा तौनि मुंगदा तौरो हाइदुना हाइरे वाइदु था मतमदा नीलुदी यामना ngakcha बाइबदो ओइके सोमना कनदे नीलुना सेरान तुरान बो वखल मखलिबनी तजादुदा सिबाना हाइरे मसिगी थबasi तौनबुइदमक्ता नखोई ऑफिस की ऑफिसर क्यागी मतुम क्वीन इनदुना आइसे हुइगे च मानराबनी एप्लीकेशन थाजंखिबदी निमित 30 सुरे हौजि फावबा करिता हरक्ति हाइदुना हाइरे वाइदुता मतमदा नीलुसु क्यान लाई नंग थाजलिब एप्लीकेशन अदु करिगिनो हाइदुना हंगे मदुर सिबाना आइगी एप्लीकेशन अदु हौजि फावबा पाबिद्रिबरा हाइदुना हंगे मदुना नीलुना आइदि करिगुंबा मुखलुरे नंगना पैसा पीगे हाइबदुदा आइदि वखल लाना खलुरे हाइदुना हाइरे मदुरा नीलुना सिबादा करी थाजलिबनो हाइदुना हंगपु मतमदा सिबासु वारी पुमतल लोइनि रिरे मदुरगिदी नीलुना सिबाबु मखोइगी ऑफिस अदुदा पुदुना लाई मदुरगिदी नीलुना मखोइबु महाकी टेबल अदुगी नाकन्दा फमलदुना हाइरे श्रीलंकादगी लाक्पा राजलक्ष्मी कौबा रिफ्यूजी हाइबसिदी यामे मरम मदुरा मसिदा याउरिबा चेसिंग असिदगी नंगी मागी फोटो अदु याउब्रा येंगु हाइदुना फोटो सिंग अदु सिबादा सिनै मदुरगी सिबाना डॉक्यूमेंट सिंग अदु असमसम फालकपु मतमददी महाकी ममागी फोटो अदु थेंगनखि सिबाना ममागी फोटो अदु थेंगनबा मतमदा महाग याम हराउजै मदुरगिदी मसिगी फोटो से आई पुबा यागदरा हाइदुना महाना नीलुदा हंगी नीलुसु अकोइबदा लैबा मिसिंग अदु येंगलबा मतुंगदा पुरो यारे हाइदुना हाइरे नीलुना हाइरे महागासी हौजी रिफ्यूजी कैम्प असिददि लैत्रे अदुबु महा इंडियादा तेगदा काइदना यौरे हाइबसिमति सेंगलबा वाफमनि हाइदुना हाइरे वाइदुता मतमदा सिबा याम हराउजै अमसुंग नीलुबुगी खुद अदुबु पाजरदुना महाना याम हराउबा अदु फोंथोखि नीलुसु सिबागी मखुद अदुदा अमुक पाइरे नोमदी अंजुना महाकी स्कूल अदुदगी बस तोंदुना लाक्पा मथम अदुदा मफम अदुदा असोक हारिबा सिबागी मनो नुपासे फमदुना लैबनी मफम अदुदा महाना मुक अमा लौथोक्लदुना अंजुगी स्कर्ट अदुदा कन्सले मुक अदुगी मचुदुदि अंगांगबनी मरम अदुना स्कर्ट अदुदा तारिबा मचुदु उबा मतमदा मयामनदी अंजु उबा मतमदा पेरत लाक्लिब्रा हाइदुना खनबिरदुना मयामना मगोना नोसनबी मतौदुदगिदी अंजुसु बस अदु खामलदुना मबुंगसिंग अदुगी मनाक्ता लाई बस कनागुम मिसक अमना आइगी स्कर्टा अंगांग मचुगी मुक चैसलक्ले हाइदुना हाइरे वाइदु ताबदगिदी मबुंग अदुना मचनपीदुबु महागी फुरित अदुना महाकी मनिंग अदुबु कोसनबिरदुना यम तमना पुखरो हाइदुना ममानबमदा सिनाखि
ꯃꯗꯨꯗꯒꯤꯗꯤ ꯃꯈꯣꯏꯁꯨ ꯕꯁ ꯑꯗꯨꯕꯨ ꯀꯣꯏꯇꯥꯟ ꯇꯥꯟꯅꯔꯦ ꯆꯦꯜꯂꯤꯕ ꯕꯁ ꯑꯗꯨꯕꯨ ꯃꯈꯣꯏꯅ ꯁꯨꯝ ꯊꯥꯅꯔꯛꯇꯨꯅ ꯕꯁ ꯑꯗꯨꯗ ꯀꯥꯈꯠꯂꯛꯏ ꯕꯁ ꯑꯗꯨꯗ ꯀꯥꯈꯠꯂꯛꯄ ꯃꯇꯝꯗ ꯀꯅꯥꯅ ꯇꯧꯔꯤꯕꯅꯣ ꯃꯨꯛ ꯀꯅꯥꯅ ꯆꯥꯏꯁꯤꯜꯂꯤꯕꯅꯣ ꯍꯥꯏꯗꯨꯅ ꯂꯥꯎꯈꯠꯂꯛꯏ ꯇꯟꯖꯥꯗꯨꯅ ꯑꯁꯣꯛꯅꯁꯨ ꯃꯕꯨꯡꯁꯤꯡ ꯂꯥꯛꯑꯦ ꯍꯦ ꯍꯥꯏꯗꯨꯅ ꯌꯥꯝꯅ ꯀꯔꯦꯝꯅꯅ ꯍꯥꯏꯔꯛꯏ ꯃꯗꯨꯗꯒꯤꯗꯤ ꯁꯤꯕꯥꯁꯨ ꯁꯥꯎꯃꯟꯈꯤꯗꯨꯅ ꯒꯥꯔꯤ ꯑꯗꯨꯒꯤ ꯒꯤꯌꯥꯔ ꯕꯣꯛꯁ ꯑꯗꯨꯕꯨ ꯐꯛꯇꯠꯂꯤ ꯃꯗꯨꯗꯒꯤ ꯒꯥꯔꯤ ꯑꯗꯨ ꯂꯦꯞꯈꯤ ꯃꯐꯝ ꯑꯗꯨꯗ ꯂꯩꯔꯤꯕ ꯃꯤꯁꯤꯡ ꯑꯗꯨꯒꯤ ꯈꯨꯠꯁꯤꯡ ꯑꯗꯨ ꯃꯨꯛ ꯇꯩꯕ꯭ꯔꯥ ꯍꯥꯏꯗꯨꯅ ꯑꯁꯨꯝ ꯆꯦꯛ ꯇꯧꯔꯦ ꯑꯁꯣꯛꯀꯤ ꯃꯈꯨꯠ ꯑꯗꯨ ꯃꯨꯛ ꯇꯩꯕꯗꯒꯤꯗꯤ ꯃꯍꯥꯛꯁꯨ ꯊꯣꯡꯅꯥꯎꯗꯒꯤ ꯆꯦꯟꯊꯣꯛꯈꯤꯒꯦ ꯇꯧꯏ ꯇꯧꯕꯇꯕꯨ ꯑꯁꯣꯛꯄꯨ ꯁꯤꯕꯥꯅ ꯐꯥꯔꯗꯨꯅ ꯃꯃꯥꯟꯅꯕ ꯃꯌꯥꯝ ꯆꯪꯂꯗꯨꯅ ꯑꯁꯣꯛꯄꯨ ꯇꯣꯠꯄ ꯍꯧꯔꯛꯏ ꯃꯍꯥꯛꯄꯨ ꯃꯐꯝ ꯑꯗꯨꯗ ꯆꯤꯡꯊꯣꯛꯇꯨꯅ ꯄꯨꯔꯛꯇꯨꯅ ꯃꯐꯝ ꯑꯗꯨꯗ ꯂꯩꯕ ꯁ꯭ꯇ꯭ꯔꯤꯠꯀꯤ ꯕꯥꯔꯕꯔ ꯑꯃꯗ ꯃꯔꯨ ꯀꯣꯛꯊꯣꯛꯎ ꯍꯥꯏꯗꯨꯅ ꯃꯔꯨ ꯑꯗꯨ ꯀꯣꯛꯊꯣꯛꯍꯜꯂꯤ ꯃꯔꯨ ꯀꯣꯛꯊꯣꯛꯂꯤꯉꯩ ꯃꯤꯀꯨꯞ ꯑꯗꯨꯗ ꯁꯤꯕꯥꯅ ꯃꯍꯥꯛꯀꯤ ꯄꯤꯈꯥꯎꯗ ꯑꯁꯨꯝ ꯃꯥꯕ ꯃꯇꯝꯗꯗꯤ ꯃꯃꯥꯒꯤ ꯐꯣꯇꯣ ꯑꯗꯨ ꯇꯥꯍꯧꯔꯦ ꯍꯥꯏꯗꯨꯅ ꯍꯥꯏꯔꯛꯏ ꯃꯗꯨꯗꯒꯤ ꯃꯈꯣꯏꯒꯤ ꯃꯃꯥꯟꯅꯕꯁꯤꯡ ꯑꯗꯨꯒ ꯂꯣꯏꯅꯔꯗꯨꯅ ꯃꯍꯥꯛꯀꯤ ꯃꯃꯥꯒꯤ ꯐꯣꯇꯣ ꯑꯗꯨ ꯊꯤꯕ ꯍꯧꯔꯛꯏ ꯕꯁ ꯑꯗꯨꯗ ꯂꯥꯛꯇꯨꯅ ꯐꯣꯇꯣ ꯑꯗꯨ ꯑꯁꯨꯝ ꯊꯤ ꯑꯗꯨꯕꯨ ꯃꯃꯥꯒꯤ ꯐꯣꯇꯣ ꯑꯗꯨꯗꯤ ꯐꯪꯕ ꯀꯧꯕ ꯂꯩꯈꯤꯗꯦ ꯃꯃꯥꯒꯤ ꯐꯣꯇꯣ ꯑꯗꯨꯗꯤ ꯀꯅꯥꯝꯇꯅ ꯄꯥꯏꯔꯝꯗ꯭ꯔꯦ ꯑꯁꯣꯛꯅ ꯄꯥꯏꯗꯨꯅ ꯑꯁꯣꯛꯅ ꯈꯨꯟꯗꯨꯅ ꯂꯩꯔꯝꯃꯤ ꯃꯥꯅ ꯍꯥꯏꯔꯦ ꯅꯪꯗꯤ ꯅꯄꯨꯟꯁꯤ ꯆꯨꯞꯄ ꯀꯅꯥꯝꯇ ꯌꯥꯎꯗꯅ ꯀꯅꯥ ꯂꯩꯖꯗ꯭ꯔꯕ ꯑꯃꯒꯨꯝꯅ ꯍꯤꯡꯂꯛꯄꯅꯤ ꯃꯔꯝ ꯑꯗꯨꯅ ꯍꯧꯖꯤꯛꯁꯨ ꯍꯤꯡꯒꯗꯕꯅꯤ ꯅꯪꯗꯤ ꯁꯤꯔꯦꯅ ꯈꯟꯈ꯭ꯔꯕꯅꯤ ꯑꯩꯒꯤ ꯏꯃꯥꯗꯤ ꯑꯩꯒꯤꯅꯤ ꯅꯪꯒꯤ ꯅꯃꯥ ꯅꯠꯇꯦ ꯍꯥꯏꯗꯨꯅ ꯍꯥꯏꯔꯦ ꯅꯨꯃꯤꯠ ꯑꯗꯨ ꯁꯣꯝ ꯅꯥꯀꯟꯗ ꯁꯃꯨꯗ꯭ꯔ ꯃꯄꯥꯟꯗ ꯑꯁꯣꯛꯀꯤ ꯃꯃꯥ ꯍꯥꯏꯕꯗꯤ ꯁꯤꯕꯥꯒꯤ ꯃꯃꯥꯗꯨꯅ ꯃꯆꯥ ꯂꯩꯈꯤꯗꯕꯒꯤ ꯀꯨꯝꯑꯣꯟ ꯊꯣꯛꯑꯦ ꯍꯥꯏꯗꯨꯅ ꯄꯨꯖꯥ ꯀꯠꯇꯨꯅ ꯄꯤꯟꯗ ꯄꯤꯗꯨꯅ ꯂꯩꯕꯅꯤ ꯇꯟꯖꯥ ꯑꯗꯨꯗ ꯑꯁꯣꯛ ꯂꯥꯛꯏ ꯑꯁꯣꯛꯀꯤ ꯃꯔꯨ ꯀꯣꯛꯇꯨꯅ ꯂꯩꯕꯒꯤ ꯃꯑꯣꯡ ꯑꯗꯨ ꯎꯕ ꯃꯇꯝꯗ ꯃꯃꯥꯅ ꯀꯩꯗꯧꯔꯦ ꯍꯥꯏꯗꯨꯅ ꯍꯪꯉꯤ ꯃꯗꯨꯗ ꯑꯁꯣꯛꯅ ꯍꯥꯏꯖꯤꯟꯅꯔꯗꯨꯅ ꯍꯥꯏꯔꯛꯏ ꯑꯩꯒꯤ ꯏꯌꯥꯝꯕ ꯂꯩꯈꯤꯗꯕꯗꯣ ꯑꯩꯒꯤꯗꯤ ꯏꯄꯥꯒ ꯆꯞ ꯃꯥꯟꯅꯩ ꯃꯔꯝ ꯑꯗꯨꯅ ꯂꯨ ꯀꯣꯛꯊꯣꯛꯂꯤꯕꯅꯤ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯃꯃꯥꯗꯨꯅ ꯑꯩꯒꯤ ꯏꯆꯥꯅꯨꯄꯥ ꯑꯇꯣꯝꯕꯁꯤꯅ ꯑꯩꯒꯤ ꯏꯆꯥꯅꯨꯄꯥ ꯑꯍꯜ ꯑꯁꯦ ꯑꯁꯨꯛ ꯌꯥꯝꯅ ꯅꯨꯡꯁꯤꯕꯣꯔꯦ ꯍꯥꯏꯗꯨꯅ ꯃꯍꯥꯛꯅ ꯃꯆꯥꯅꯨꯄꯥ ꯑꯇꯣꯝꯕꯗꯨꯕꯨ ꯌꯥꯝꯅ ꯅꯨꯡꯁꯤꯕꯒꯤ ꯃꯑꯣꯡ ꯑꯃꯁꯨ ꯎꯠꯂꯤ ꯃꯗꯨꯒꯤ ꯃꯃꯥꯅ ꯃꯆꯥꯅꯨꯄꯥ ꯑꯇꯣꯝꯕꯗꯨꯗ ꯃꯁꯤꯒꯤꯁꯦ ꯅꯌꯥꯝꯕꯒꯤꯗꯃꯛꯇ ꯂꯧꯔꯨꯕ ꯒꯪꯒꯥꯖꯜꯅꯤ ꯃꯁꯤ ꯅꯌꯥꯝꯕꯗ ꯀꯠꯂꯒ ꯐꯖꯅ ꯅꯤꯡꯊꯤꯖꯅ ꯊꯝꯃꯨ ꯍꯥꯏꯗꯨꯅ ꯍꯥꯏꯔꯛꯏ ꯃꯁꯨꯝ ꯇꯧꯗꯨꯅ ꯃꯃꯥꯗꯨꯁꯨ ꯃꯐꯝ ꯑꯗꯨꯗꯒꯤ ꯆꯠꯈꯤ ꯃꯃꯥ ꯍꯦꯛ ꯆꯠꯈꯤꯕꯗꯒꯤꯗꯤ ꯑꯁꯣꯛꯅ ꯍꯥꯏꯔꯛꯏ ꯅꯪꯁꯤ ꯃꯃꯥꯡꯊꯛꯇ ꯁꯤꯈ꯭ꯔꯦ ꯍꯥꯏꯗꯨꯅ ꯆꯍꯤ 12 ꯑꯁꯤ ꯏꯃꯥꯗ ꯍꯥꯏꯈꯤꯕꯅꯤ ꯑꯗꯨꯕꯨ ꯏꯃꯥꯅ ꯍꯧꯖꯤꯛ ꯐꯥꯎꯕ ꯅꯪ ꯑꯁꯤꯕꯨ ꯀꯥꯎꯕ ꯉꯝꯗꯦ ꯇꯧꯕꯇꯕꯨ ꯍꯟꯗꯛꯇꯤ ꯅꯪꯕꯨ ꯑꯩꯅ ꯁꯣꯏꯗꯅ ꯍꯥꯠꯀꯅꯤ ꯅꯪ ꯍꯥꯠꯇ꯭ꯔꯤꯉꯩ ꯃꯃꯥꯡꯗ ꯏꯃꯥꯒ ꯅꯪꯒ ꯂꯩꯅꯔꯤꯕ ꯃꯔꯤ ꯑꯁꯤ ꯍꯥꯟꯅ ꯊꯨꯒꯥꯏꯒꯅꯤ ꯍꯥꯏꯗꯨꯅ ꯍꯥꯏꯔꯛꯏ ꯑꯁꯨꯝ ꯇꯧꯗꯨꯅ ꯃꯍꯥꯛꯅ ꯒꯪꯒꯥꯖꯜ ꯌꯥꯎꯔꯕ ꯀꯣꯔꯤ ꯆꯐꯨ ꯑꯗꯨꯕꯨ ꯁꯃꯨꯗ꯭ꯔꯗ ꯂꯪꯊꯣꯛꯏ ꯅꯤꯂꯨꯁꯨ ꯁꯤꯕꯥꯒꯤ ꯈꯨꯡꯒꯪ ꯑꯗꯨꯗ ꯂꯥꯛꯏ ꯃꯍꯥꯛꯅ ꯃꯐꯝ ꯑꯗꯨꯗ ꯂꯥꯛꯄꯒꯤ ꯃꯔꯝ ꯑꯁꯤ ꯁꯥꯟꯇꯤ ꯍꯥꯏꯔꯤꯕ ꯅꯨꯄꯤꯁꯤ ꯀꯅꯥꯅꯣ ꯍꯥꯏꯗꯨꯅ ꯍꯪꯕ ꯂꯥꯛꯄꯅꯤ ꯁꯥꯟꯇꯤꯒꯤ ꯃꯕꯨꯡ ꯑꯃ ꯗꯨꯕꯥꯏꯗ ꯂꯩꯕꯅꯤ ꯃꯃꯥꯡꯊꯛꯇ ꯀꯥꯏꯅꯈ꯭ꯔꯦ ꯃꯍꯥꯛꯅ ꯃꯍꯥꯛꯀꯤ ꯃꯆꯟꯅꯨꯄꯤꯒꯤ ꯂꯩꯐꯝ ꯑꯁꯤ ꯊꯤꯔꯗꯨꯅ ꯗꯨꯕꯥꯏꯗ ꯃꯆꯟꯅꯨꯄꯤ ꯑꯃꯁꯨꯡ ꯃꯃꯥꯅꯨꯄꯥ ꯑꯗꯨꯕꯨ ꯄꯨꯅꯕꯒꯤꯗꯃꯛꯇ ꯗꯣꯀꯨꯃꯦꯟ ꯑꯃꯁꯨꯡ ꯇꯤꯀꯦꯠꯁꯤꯡ ꯊꯥꯔꯛꯏ ꯍꯥꯏꯗꯨꯅ ꯍꯥꯏꯔꯛꯏ ꯋꯥꯐꯝꯁꯤꯡ ꯑꯗꯨ ꯇꯥꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨꯗꯤ ꯌꯥꯝꯅ ꯍꯔꯥꯎꯕ ꯍꯥꯏꯕꯗꯨ ꯑꯣꯏꯈꯤ ꯃꯗꯨꯗꯒꯤꯗꯤ ꯃꯥꯂꯤ ꯑꯣꯏꯔꯝꯕ ꯍꯣꯇꯦꯜ ꯃꯄꯨꯗꯨꯅ ꯍꯥꯏꯔꯛꯏ ꯔꯥꯖꯨ ꯍꯥꯏꯔꯤꯕ ꯑꯉꯥꯡ ꯑꯁꯦ ꯑꯉꯥꯡ ꯑꯣꯏꯔꯤꯉꯩ ꯃꯇꯝꯗꯒꯤ ꯌꯥꯝꯅ ꯋꯥꯗꯨꯅ ꯂꯥꯛꯈꯤꯕꯅꯤ ꯍꯧꯖꯤꯛꯇꯤ ꯃꯍꯥꯛꯀꯤ ꯑꯋꯥꯕꯒꯤ ꯃꯇꯝ ꯂꯣꯏꯔꯅꯤ ꯍꯥꯏꯗꯨꯅ ꯍꯥꯏꯔꯛꯏ ꯃꯗꯨꯗꯒꯤꯗꯤ ꯃꯆꯥꯅꯨꯄꯥꯗꯨꯁꯨ ꯂꯥꯛꯇꯨꯅ ꯃꯃꯥꯗ ꯄꯥꯎꯁꯤꯡ ꯑꯗꯨ ꯇꯝꯃꯤ ꯃꯃꯥꯁꯨ ꯌꯥꯝꯅ ꯍꯔꯥꯎꯖꯩ ꯃꯈꯣꯏ ꯗꯨꯕꯥꯏꯗ ꯃꯕꯨꯡꯒꯤ ꯃꯅꯥꯛꯇ ꯆꯠꯄ ꯐꯪꯂꯅꯤ ꯍꯥꯏꯗꯨꯅ ꯌꯥꯝꯅ ꯍꯔꯥꯎꯖꯕ ꯍꯥꯏꯕꯗꯨ ꯑꯣꯏꯈꯤ ꯃꯃꯥꯗꯨꯅ ꯍꯥꯏꯔꯛꯏ ꯃꯐꯝ ꯑꯁꯤꯗ ꯑꯩꯈꯣꯏꯕꯨ ꯊꯥꯛꯄꯤꯅꯕ ꯀꯅꯥꯝꯇ ꯂꯩꯇꯕꯅꯤ ꯏꯆꯥꯅꯨꯄꯥꯁꯤꯅ ꯇꯥꯜꯂꯨꯕ ꯁꯦꯜ ꯈꯔꯗꯨꯅ ꯑꯩꯕꯨ ꯍꯤꯡꯂꯛꯂꯤꯕꯅꯤ ꯍꯥꯏꯗꯨꯅ ꯍꯥꯏꯔꯛꯏ ꯄꯥꯎ ꯑꯁꯤ ꯄꯨꯕꯤꯔꯛꯄꯒꯤꯗꯃꯛꯇ ꯌꯥꯝꯅ ꯍꯥꯏꯅꯤꯡꯉꯥꯏ ꯂꯩꯇꯅ ꯊꯥꯒꯠꯆꯔꯤ ꯍꯥꯏꯗꯨꯅ ꯅꯨꯄꯤꯗꯨꯅ ꯅꯤꯂꯨꯗ ꯇꯝꯃꯤ ꯃꯗꯨꯒꯤꯗꯤ ꯃꯥꯂꯤꯗꯨꯅ ꯍꯥꯏꯔꯛꯏ ꯋꯥꯐꯝꯁꯤꯡ ꯑꯁꯦ ꯐꯕꯨꯗꯤ ꯐꯔꯦ ꯑꯗꯨꯕꯨ ꯅꯈꯣꯏꯕꯨ ꯕꯥꯖꯤꯔꯥꯎ ꯑꯃꯁꯨꯡ ꯄꯥꯟꯗꯨ ꯀꯥꯠꯀꯔꯅ ꯆꯠꯀꯦ ꯍꯥꯏꯕꯁꯤꯕꯨ ꯌꯥꯒꯗ꯭ꯔꯅꯤ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯃꯃꯥꯗꯨꯅ ꯍꯥꯏꯔꯛꯏ ꯑꯩꯈꯣꯏꯒꯤ ꯂꯥꯏꯕꯛ ꯑꯁꯤꯗꯤ ꯊꯤꯅ ꯇꯝꯃꯤ ꯃꯤꯒꯤ ꯃꯤꯅꯥꯏ ꯑꯣꯏꯅ ꯑꯗꯨꯃꯛ ꯍꯤꯡꯉꯣꯅ ꯇꯝꯃꯝꯃꯦ ꯃꯐꯝ ꯑꯁꯤꯗ ꯁꯤꯔꯣ ꯍꯥꯏꯗꯨꯅ ꯑꯗꯨꯃꯛ ꯇꯝꯂꯕ ꯃꯥꯜꯂꯤ ꯍꯥꯏꯗꯨꯅ ꯍꯥꯏꯔꯛꯏ ꯃꯗꯨꯒꯤꯗꯤ ꯃꯐꯝ ꯑꯗꯨꯗ ꯂꯩꯕ ꯃꯤꯁꯤꯡꯅ ꯍꯥꯏꯔꯛꯏ ꯄꯥꯟꯗꯨ ꯀꯥꯠꯀꯔ ꯋꯥꯔꯤ ꯁꯥꯟꯅꯕꯁꯤꯗꯤ ꯁꯨꯡꯌꯥ ꯌꯥꯔꯣꯏ ꯃꯍꯥꯛꯅ ꯔꯥꯖꯨ ꯆꯠꯈꯤꯕ ꯑꯁꯦ ꯁꯨꯡꯌꯥ ꯌꯥꯔꯣꯏ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯁꯤꯕꯥꯅ ꯑꯩ ꯉꯥꯡꯅꯒꯦ ꯑꯩ ꯊꯦꯝꯃꯒ ꯌꯦꯡꯒꯦ ꯍꯥꯏꯗꯨꯅ ꯍꯥꯏꯔꯛꯏ ꯑꯁꯨꯝ ꯇꯧꯗꯨꯅ ꯈꯨꯡꯒꯪꯒꯤ ꯃꯤꯁꯤꯡ ꯑꯗꯨ ꯄꯥꯟꯗꯨ ꯀꯥꯠꯀꯔꯒꯤ ꯃꯅꯥꯛꯇ ꯂꯥꯛꯏ ꯋꯥꯐꯝꯁꯤꯡ ꯑꯗꯨ ꯄꯥꯟꯗꯨ ꯀꯥꯠꯀꯔꯗ ꯂꯣꯏꯅ ꯇꯝꯃꯤ ꯗꯨꯕꯥꯏꯗ ꯆꯠꯇꯕ ꯌꯥꯔꯣꯏ ꯍꯥꯏꯗꯨꯅ ꯍꯥꯏꯔꯛꯏ ꯃꯗꯨ ꯑꯣꯏꯇꯥꯔꯒꯗꯤ ꯑꯩꯒꯤ ꯃꯥꯂꯤꯁꯇꯤ ꯀꯅꯥꯅ ꯇꯧꯗꯣꯔꯤꯕꯅꯣ ꯍꯥꯏꯗꯨꯅ ꯄꯥꯟꯗꯨ ꯀꯥꯠꯀꯔꯅ ꯍꯥꯏꯔꯛꯏ ꯅꯪꯅ ꯇꯧꯒꯗ꯭ꯔꯥ ꯍꯥꯏꯗꯨꯅ ꯃꯐꯝ ꯑꯗꯨꯗ ꯂꯩꯕ ꯃꯤꯁꯤꯡ ꯑꯗꯨꯗ ꯈꯨꯗꯣꯝꯕꯤ ꯊꯤꯜꯂꯗꯨꯅ ꯍꯥꯏꯔꯛꯏ ꯃꯗꯨꯗꯒꯤꯗꯤ ꯃꯍꯥꯛꯀꯤ ꯈꯨꯗꯣꯝꯕꯤꯗꯨ ꯁꯤꯕꯥꯗ ꯊꯤꯜꯂꯤ ꯁꯤꯕꯥꯁꯨ ꯍꯣꯏ ꯑꯩ ꯇꯧꯒꯦ ꯍꯥꯏꯗꯨꯅ ꯃꯍꯥꯛꯅ ꯆꯪꯁꯤꯜꯂꯛꯇꯨꯅ ꯀꯥꯠꯀꯔꯒꯤ ꯃꯔꯤꯡꯕꯥꯟ ꯑꯗꯨ ꯃꯥꯂꯤꯁ ꯇꯧꯕ ꯍꯧꯔꯛꯏ ꯅꯪꯁꯤ ꯌꯥꯝꯅ ꯐꯥꯎꯕꯦꯗꯥꯏ ꯆꯥꯛꯀꯁꯨ ꯐꯨꯅꯩꯗꯥꯏ ꯌꯥꯝ ꯀꯟꯕꯒꯤ ꯃꯑꯣꯡꯅꯤꯅꯦ ꯐꯖꯅ ꯅꯝꯃꯨ ꯍꯥꯏꯗꯨꯅ ꯍꯥꯏꯔꯛꯏ ꯃꯗꯨꯗꯒꯤꯗꯤ ꯃꯍꯥꯛꯅ ꯈꯣꯡ ꯑꯁꯤꯅ ꯀꯅꯥꯅ ꯅꯝꯗꯣꯏꯅꯣ ꯍꯥꯏꯗꯨꯅ ꯌꯥꯝꯅ ꯎꯁꯤꯠ ꯊꯑꯣꯏꯗꯅ ꯍꯥꯏꯔꯛꯏ ꯁꯤꯕꯥꯁꯨ ꯎꯄꯥꯏ ꯂꯩꯇ꯭ꯔꯕꯅꯤꯅ ꯀꯥꯠꯀꯔꯒꯤ ꯃꯈꯣꯡ ꯑꯗꯨ ꯅꯝꯕ ꯇꯥꯈꯤ ꯃꯗꯨꯗꯒꯤ ꯀꯥꯠꯀꯔꯅ ꯃꯈꯣꯡ ꯊꯥꯡꯒꯠꯂꯗꯨꯅ ꯌꯥꯝꯅ ꯎꯁꯤꯠꯇꯅ ꯁꯤꯁꯨ ꯅꯝꯃꯨ ꯍꯥꯏꯗꯨꯅ ꯌꯥꯝꯅ ꯀꯂꯦꯝꯅꯅ ꯁꯤꯕꯥꯗ ꯍꯥꯏꯔꯛꯏ ꯇꯧꯔꯤꯕ ꯃꯑꯣꯡ ꯊꯣꯛꯂꯤꯕ ꯊꯧꯗꯣꯛꯁꯤꯡ ꯑꯗꯨ ꯎꯕ ꯃꯇꯝꯗ ꯅꯤꯂꯨꯁꯨ ꯌꯥꯝꯅ ꯅꯨꯡꯉꯥꯏꯇꯕ ꯍꯥꯏꯕꯗꯨ ꯑꯣꯏꯈꯤ ꯃꯗꯨꯗꯒꯤꯗꯤ ꯀꯥꯠꯀꯔꯅ ꯌꯥꯔꯦ ꯆꯠꯂꯨ ꯌꯥꯔꯦ ꯑꯩ ꯄꯦꯜꯂꯦ ꯃꯥꯂꯤꯁ ꯇꯧꯕ ꯂꯦꯞꯄꯣ ꯑꯗꯨꯒ ꯔꯥꯖꯨꯁꯨ ꯆꯠꯄ ꯌꯥꯔꯅꯤ ꯍꯥꯏꯗꯨꯅ ꯃꯍꯥꯛꯅ ꯑꯌꯥꯕ ꯄꯤꯔꯛꯏ
ꯋꯥꯍꯩꯗꯨ ꯇꯥꯕ ꯃꯇꯝꯗ ꯃꯐꯝ ꯑꯗꯨꯗ ꯂꯩꯕ ꯃꯤꯁꯤꯡꯁꯨ ꯌꯥꯝꯅ ꯍꯔꯥꯎꯅꯈꯤ ꯔꯥꯖꯨꯁꯨ ꯌꯥꯝꯅ ꯍꯔꯥꯎꯈꯤ ꯅꯣꯡꯉꯥꯜꯂꯛꯄ ꯃꯇꯝꯗꯗꯤ ꯅꯤꯂꯨꯗ ꯉꯥꯎꯖꯕ ꯅꯨꯄꯥꯗꯨꯁꯨ ꯅꯤꯂꯨꯗ ꯄ꯭ꯔꯄꯣꯁ ꯇꯧꯅꯕꯒꯤꯗꯃꯛꯇ ꯂꯕ ꯂꯦꯇꯔ ꯑꯃ ꯄꯨꯗꯨꯅ ꯂꯥꯛꯏ ꯂꯕ ꯂꯦꯇꯔ ꯑꯁꯤ ꯅꯤꯂꯨꯗ ꯄꯤꯌꯨ ꯍꯥꯏꯗꯨꯅ ꯃꯍꯥꯛꯀꯤ ꯃꯃꯥꯟꯅꯕꯤꯗꯨꯗ ꯄꯤꯕꯅꯤ ꯃꯗꯨꯅ ꯃꯃꯥꯟꯅꯕꯤꯗꯨꯅ ꯄꯨꯁꯜꯂꯗꯨꯅ ꯆꯪꯈꯤꯕ ꯃꯇꯝꯗꯗꯤ ꯂꯕ ꯂꯦꯇꯔ ꯑꯗꯨ ꯂꯣꯏꯅ ꯁꯦꯒꯥꯏꯗꯨꯅ ꯄꯤꯔꯛꯏ ꯃꯇꯧꯕꯗꯨꯗꯒꯤꯗꯤ ꯅꯨꯄꯥ ꯑꯗꯨ ꯑꯄꯔꯤꯆꯤꯠꯀꯤ ꯗꯨꯋꯦꯜ ꯔꯣꯜ ꯂꯧꯔꯛꯄ ꯑꯗꯨꯃꯥꯏꯅ ꯃꯍꯥꯛꯁꯨ ꯗꯨꯋꯦꯜ ꯔꯣꯜ ꯂꯧꯔꯛꯏ ꯃꯇꯧꯕꯗꯨꯗꯒꯤꯗꯤ ꯃꯃꯥꯟꯅꯕꯤꯗꯨꯁꯨ ꯃꯟꯖꯨꯂꯤꯀꯥ ꯑꯣꯜꯂꯛꯄꯗꯒꯤꯗꯤ ꯃꯍꯥꯛꯁꯨ ꯃꯐꯝ ꯑꯗꯨꯗꯒꯤ ꯆꯦꯟꯈꯤ ꯃꯁꯤꯗꯤ ꯀꯣꯃꯦꯗꯤꯒꯤ ꯁꯤꯟ ꯃꯇꯦꯛ ꯑꯃꯅꯤ ꯃꯌꯥꯝꯅ ꯌꯦꯡꯕꯤꯔꯒ ꯍꯦꯟꯅ ꯅꯣꯛꯀꯅꯤ ꯔꯥꯖꯨꯁꯨ ꯁꯤꯕꯥ ꯀꯗꯥꯏꯗ ꯂꯩꯒꯦ ꯍꯥꯏꯗꯨꯅ ꯃꯃꯥꯟꯅꯕꯁꯤꯡ ꯑꯗꯨꯗ ꯍꯪꯉꯤ ꯅꯪꯒꯤꯗꯃꯛꯇ ꯐꯤꯔꯣꯜ ꯂꯧꯕ ꯆꯠꯈꯤꯕꯅꯤ ꯍꯥꯏꯗꯨꯅ ꯍꯥꯏꯔꯛꯏ ꯑꯗꯨ ꯑꯣꯏꯇꯥꯔꯒꯗꯤ ꯃꯥꯂꯤꯗꯨꯒ ꯑꯝꯇ ꯎꯅꯔꯨꯒꯦ ꯍꯥꯏꯗꯨꯅ ꯃꯍꯥꯛ ꯃꯥꯂꯤꯗꯨꯒꯤ ꯃꯅꯥꯛꯇ ꯂꯥꯛꯏ ꯃꯥꯂꯤꯗꯨꯅ ꯃꯈꯣꯏꯅ ꯆꯠꯄ ꯃꯇꯝꯗ ꯆꯥꯅꯕꯒꯤꯗꯃꯛꯇ ꯂꯗꯨ ꯈꯔ ꯄꯦꯛ ꯇꯧꯔꯒ ꯄꯤ ꯃꯗꯨꯗꯒꯤꯗꯤ ꯂꯗꯨ ꯑꯗꯨ ꯄꯥꯏꯗꯨꯅ ꯊꯣꯛꯂꯛꯄ ꯃꯇꯝꯗꯗꯤ ꯃꯐꯝ ꯑꯗꯨꯗ ꯀꯥꯠꯀꯔꯒꯤ ꯃꯤꯁꯤꯡꯒ ꯂꯣꯏꯅꯅ ꯀꯥꯠꯀꯔ ꯃꯐꯝ ꯑꯗꯨꯗ ꯒꯥꯔꯤ ꯊꯧꯖꯤꯜꯂꯛꯇꯨꯅ ꯂꯥꯛꯏ ꯍꯟꯗꯛꯀꯤ ꯃꯇꯥꯡꯗꯗꯤ ꯒꯥꯔꯤ ꯃꯃꯤꯡꯒ ꯄꯟꯖꯔꯔꯣꯏ ꯁ꯭ꯋꯥꯏ ꯂꯥꯎꯏ ꯃꯗꯨꯗꯒꯤꯗꯤ ꯀꯥꯠꯀꯔꯅ ꯃꯥꯂꯤꯁ ꯇꯧꯕꯒꯤ ꯃꯇꯝ ꯌꯧꯔꯦ ꯆꯠꯂꯁꯤ ꯂꯥꯛꯑꯣ ꯍꯥꯏꯗꯨꯅ ꯔꯥꯖꯨꯕꯨ ꯀꯧꯏ ꯔꯥꯖꯨꯅꯗꯤ ꯉꯔꯥꯡ ꯅꯪꯅ ꯑꯩꯉꯣꯟꯗ ꯆꯠꯄꯒꯤ ꯑꯌꯥꯕ ꯄꯤꯈ꯭ꯔꯗꯥꯏꯅꯦ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯀꯥꯠꯀꯔꯅ ꯑꯩꯅ ꯄꯤꯈꯤꯕ ꯑꯌꯥꯕꯗꯨꯗꯤ ꯉꯔꯥꯡꯒꯤꯅꯤ ꯉꯁꯤꯒꯤ ꯅꯠꯇꯦ ꯍꯥꯏꯗꯨꯅ ꯍꯥꯏꯔꯛꯏ ꯃꯗꯨꯗꯒꯤꯗꯤ ꯔꯥꯖꯨꯁꯨ ꯎꯄꯥꯏ ꯂꯩꯇ꯭ꯔꯕꯅꯤꯅ ꯐꯔꯦ ꯑꯩꯒꯤ ꯏꯃꯥꯁꯦ ꯃꯃꯤꯠꯁꯨ ꯎꯗꯕꯅꯤꯅ ꯃꯍꯥꯛꯄꯨ ꯕꯁꯇ ꯇꯣꯡꯍꯜꯂꯝꯂꯗꯨꯅ ꯏꯌꯥꯔꯄꯣꯔꯠꯇ ꯑꯃꯨꯛꯇ ꯊꯤꯜꯂꯝꯈꯤꯒꯦ ꯃꯍꯥꯛ ꯊꯤꯜꯂꯝꯃꯕ ꯃꯇꯨꯡꯗ ꯃꯐꯝ ꯑꯁꯤꯗ ꯑꯃꯨꯛ ꯂꯥꯛꯀꯦ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯀꯥꯠꯀꯔꯅ ꯌꯥꯈꯤꯗꯦ ꯅꯪ ꯑꯣꯏꯗꯕ ꯉꯥꯡꯂꯤꯕꯅꯤ ꯍꯥꯏꯗꯨꯅ ꯍꯥꯏꯔꯛꯏ ꯎꯄꯥꯏ ꯂꯩꯇꯕꯗꯒꯤꯗꯤ ꯔꯥꯖꯨꯁꯨ ꯃꯐꯝ ꯑꯗꯨꯗꯒꯤ ꯂꯗꯨꯁꯤꯡ ꯑꯗꯨ ꯄꯥꯏꯗꯨꯅ ꯃꯃꯥ ꯇꯝꯅ ꯂꯥꯛꯏ ꯃꯃꯥ ꯇꯝꯅ ꯆꯦꯜꯂꯛꯄ ꯃꯇꯝ ꯑꯗꯨꯗꯗꯤ ꯀꯥꯠꯀꯔꯅ ꯃꯍꯥꯛꯀꯤ ꯃꯀꯣꯛꯇ ꯌꯣꯠꯆꯩ ꯑꯃ ꯊꯣꯝꯈꯤ ꯔꯥꯖꯨ ꯃꯐꯝ ꯑꯗꯨꯗ ꯒ꯭ꯌꯥꯟ ꯃꯥꯡꯗꯨꯅ ꯂꯦꯛꯊꯗꯨꯅ ꯏ ꯑꯣꯔꯣ ꯇꯥꯗꯨꯅ ꯂꯩꯈꯤ ꯃꯗꯨꯗꯤ ꯀꯥꯠꯀꯔꯅ ꯍꯥꯏꯔꯛꯏ ꯑꯩꯅ ꯍꯥꯏꯕ ꯌꯥꯜꯂꯕ ꯇꯥꯔꯒꯗꯤ ꯅꯈꯣꯏꯁꯨ ꯃꯐꯝ ꯑꯁꯤꯗ ꯑꯉꯥꯡ ꯑꯁꯤꯅ ꯇꯧꯔꯤꯕ ꯑꯁꯤꯒꯨꯝꯅ ꯊꯣꯛꯀꯅꯤ ꯃꯔꯝ ꯑꯗꯨꯅ ꯀꯅꯥꯒꯨꯝꯕ ꯑꯃꯠꯇꯅ ꯑꯉꯥꯡ ꯑꯁꯤꯕꯨ ꯀꯟꯕ ꯌꯥꯔꯣꯏ ꯃꯍꯥꯛꯀꯤ ꯃꯅꯥꯛꯇ ꯆꯪꯁꯤꯟꯕ ꯃꯇꯝꯗ ꯀꯅꯥꯝꯇ ꯂꯦꯝꯅ ꯊꯥꯔꯣꯏ ꯃꯍꯥꯛꯅ ꯑꯉꯥꯡ ꯑꯗꯨꯒꯤ ꯑꯀꯣꯏꯕꯗꯨꯗ ꯒꯥꯔꯤ ꯑꯗꯨ ꯑꯁꯨꯝ ꯊꯧꯏ ꯁꯔꯀꯜ ꯑꯃ ꯁꯦꯝꯃꯤ ꯃꯁꯤꯒꯤ ꯁꯔꯀꯜ ꯑꯁꯤ ꯂꯥꯟꯁꯤꯟꯗꯨꯅ ꯀꯅꯥꯒꯨꯝꯕ ꯑꯃꯠꯇꯅ ꯑꯉꯥꯡ ꯑꯁꯤꯕꯨ ꯁꯣꯛꯎꯕ ꯇꯥꯔꯒꯗꯤ ꯅꯈꯣꯏꯒꯤ ꯏꯃꯨꯡ ꯃꯅꯨꯡ ꯂꯣꯏꯅ ꯇꯨꯝꯅ ꯍꯥꯠꯀꯅꯤ ꯍꯥꯏꯔꯝꯗꯨꯅ ꯃꯐꯝ ꯑꯗꯨꯗꯒꯤ ꯆꯠꯈꯤ ꯃꯗꯨꯗꯒꯤꯗꯤ ꯃꯐꯝ ꯑꯗꯨꯗ ꯂꯩꯕ ꯃꯤꯁꯤꯡꯁꯨ ꯔꯥꯎꯟ ꯑꯗꯨꯒꯤ ꯑꯀꯣꯏꯕꯗꯨꯗ ꯂꯦꯞꯂꯗꯨꯅ ꯐꯝꯂꯗꯨꯅ ꯀꯞꯂꯗꯨꯅ ꯎꯄꯥꯏ ꯂꯩꯇꯅ ꯀꯔꯤꯝꯇ ꯇꯧꯕ ꯉꯝꯖꯈꯤꯗꯦ ꯃꯃꯥꯗꯨꯅꯗꯤ ꯃꯃꯤꯠ ꯎꯗ꯭ꯔꯕꯅꯤꯅ ꯑꯩꯒꯤ ꯏꯆꯥꯅꯨꯄꯥꯗꯨ ꯀꯗꯥꯏꯗ ꯂꯩꯒꯦ ꯍꯥꯏꯗꯨꯅ ꯑꯁꯨꯝ ꯍꯪꯗꯨꯅ ꯂꯩꯀꯥꯏꯒꯤ ꯃꯤꯁꯤꯡ ꯑꯗꯨꯗ ꯀꯣꯏꯂꯥꯎ ꯂꯥꯎꯏ ꯑꯗꯨꯕꯨ ꯂꯩꯀꯥꯏꯒꯤ ꯃꯤꯁꯤꯡ ꯑꯗꯨꯗꯤ ꯑꯃꯠꯇ ꯈꯨꯝꯕꯤꯔꯛꯈꯤꯗꯦ ꯃꯐꯝ ꯑꯗꯨꯗ ꯀꯞꯆꯕ ꯅꯠꯇꯅ ꯎꯄꯥꯏ ꯂꯩꯈꯤꯗꯦ ꯃꯈꯣꯏꯅ ꯀꯞꯂꯤꯕ ꯃꯑꯣꯡ ꯑꯁꯤꯁꯨ ꯃꯈꯣꯜ ꯊꯣꯛꯇꯕꯤꯗ ꯀꯞꯄꯅꯤ ꯃꯃꯥꯗꯨꯅꯗꯤ ꯃꯆꯥꯅꯨꯄꯥꯗꯨꯕꯨ ꯆꯠꯂꯁꯤ ꯍꯥꯏꯗꯨꯅ ꯍꯟꯖꯤꯟ ꯀꯧꯏ ꯑꯗꯨꯕꯨ ꯀꯅꯥꯝꯇꯅ ꯈꯨꯝꯕꯤꯔꯛꯈꯤꯗꯦ ꯃꯐꯝ ꯑꯗꯨꯗ ꯂꯩꯔꯤꯕ ꯃꯥꯂꯤꯗꯨꯗ ꯃꯍꯥꯛꯅ ꯑꯩꯒꯤ ꯏꯆꯥꯅꯨꯄꯥꯗꯨꯕꯨ ꯀꯗꯥꯏꯗ ꯂꯩꯒꯦ ꯃꯐꯝ ꯑꯁꯤꯗ ꯀꯅꯥꯝꯇꯅ ꯉꯁꯤ ꯈꯨꯝꯕꯤꯔꯛꯇ꯭ꯔꯤꯕꯁꯤ ꯀꯔꯤꯒꯤꯅꯣ ꯍꯥꯏꯗꯨꯅ ꯍꯥꯏꯔꯛꯏ ꯃꯐꯝ ꯑꯗꯨꯗ ꯀꯅꯥꯝꯇꯗꯤ ꯈꯨꯝꯖꯈꯤꯗꯦ ꯑꯗꯨꯕꯨ ꯃꯈꯣꯏꯁꯨ ꯑꯗꯨꯃꯛ ꯍꯤꯛꯅ ꯀꯞꯄꯤ ꯇꯥꯟꯖꯥ ꯑꯗꯨꯗ ꯁꯤꯕꯥ ꯂꯥꯛꯏ ꯁꯤꯕꯥꯅ ꯃꯍꯥꯛꯀꯤꯗꯃꯛꯇ ꯐꯤꯔꯣꯜ ꯄꯨꯗꯨꯅ ꯂꯥꯛꯄꯅꯤ ꯍꯥꯏꯕꯗꯤ ꯔꯥꯖꯨꯒꯤꯗꯃꯛꯇ ꯐꯤꯔꯣꯜ ꯄꯨꯗꯨꯅ ꯂꯥꯛꯄꯅꯤ ꯇꯧꯔꯤꯕ ꯃꯇꯧ ꯑꯗꯨ ꯎꯕ ꯃꯇꯝꯗ ꯃꯍꯥꯛ ꯌꯥꯝꯅ ꯉꯛꯈꯤ ꯃꯍꯥꯛꯅ ꯃꯐꯝ ꯑꯁꯤꯗ ꯇꯧꯔꯤꯕꯁꯤ ꯀꯔꯤꯅꯣ ꯍꯥꯏꯗꯨꯅ ꯍꯪꯉꯤ ꯃꯗꯨꯗꯒꯤ ꯃꯃꯥꯟꯅꯕꯗꯨꯅ ꯍꯥꯏꯔꯛꯏ ꯃꯐꯝ ꯑꯁꯤꯗ ꯄꯥꯟꯗꯨ ꯂꯥꯛꯏ ꯉꯔꯥꯡ ꯃꯍꯥꯛꯅ ꯍꯥꯏꯈꯤꯕ ꯋꯥꯐꯝꯁꯤꯡ ꯑꯗꯨꯗꯤ ꯑꯩꯈꯣꯏꯗ ꯂꯧꯅꯣꯝ ꯇꯧꯕ ꯑꯣꯏꯔꯝꯃꯦ ꯃꯍꯥꯛꯅ ꯉꯔꯥꯡ ꯔꯥꯖꯨꯕꯨ ꯃꯐꯝ ꯑꯁꯤꯗꯒꯤ ꯆꯠꯂꯨ ꯍꯥꯏꯕꯗꯨꯗꯤ ꯅꯝꯊꯥꯛꯅꯤ ꯉꯁꯤ ꯔꯥꯖꯨ ꯆꯠꯀꯅꯤ ꯍꯥꯏꯕ ꯃꯇꯝ ꯑꯁꯤꯗ ꯃꯍꯥꯛ ꯂꯥꯛꯏ ꯑꯃꯁꯨꯡ ꯃꯍꯥꯛꯀꯤ ꯃꯤꯁꯤꯡꯒ ꯂꯣꯏꯅꯅ ꯃꯐꯝ ꯑꯁꯤꯗ ꯃꯈꯣꯏꯕꯨ ꯍꯥꯏꯕꯗꯤ ꯃꯃꯥ ꯃꯆꯥ ꯑꯁꯤ ꯆꯠꯄ ꯌꯥꯔꯣꯏ ꯍꯥꯏꯗꯨꯅ ꯊꯤꯡꯉꯤ ꯃꯆꯥꯅꯨꯄꯥꯗꯨꯅꯗꯤ ꯃꯃꯥ ꯑꯁꯤ ꯏꯌꯥꯔꯄꯣꯔꯠ ꯐꯥꯎꯕꯗ ꯊꯤꯜꯂꯨꯒꯦ ꯑꯗꯨꯒ ꯍꯜꯂꯛꯀꯦ ꯍꯥꯏꯗꯨꯅ ꯍꯥꯏꯖꯕꯅꯤ ꯇꯧꯕꯇꯕꯨ ꯃꯍꯥꯛꯅ ꯑꯉꯥꯡ ꯑꯁꯤꯒꯤ ꯃꯀꯣꯛ ꯑꯁꯤꯗ ꯆꯩꯅ ꯊꯣꯝꯗꯠꯈꯤꯕꯅꯤ ꯍꯥꯏꯗꯨꯅ ꯍꯥꯏꯔꯛꯏ ꯋꯥꯐꯝꯁꯤꯡ ꯑꯁꯤ ꯇꯥꯕ ꯃꯇꯝꯗ ꯁꯤꯕꯥ ꯌꯥꯝꯅ ꯁꯥꯎꯅꯤꯡꯈꯤ ꯃꯗꯨꯗꯒꯤꯗꯤ ꯃꯍꯥꯛꯁꯨ ꯑꯉꯥꯡ ꯑꯗꯨꯕꯨ ꯀꯟꯅꯤꯡꯕꯒꯤꯗꯃꯛꯇ ꯃꯍꯥꯛ ꯃꯐꯝ ꯑꯗꯨꯗ ꯆꯪꯁꯤꯟꯒꯦ ꯇꯧꯏ ꯃꯗꯨꯗ ꯚꯗ꯭ꯔ ꯆꯪꯁꯤꯜꯂꯛꯇꯨꯅ ꯅꯪꯅ ꯀꯔꯤꯒꯨꯝꯕ ꯃꯐꯝ ꯑꯁꯤꯗ ꯆꯪꯉꯨꯕ ꯇꯥꯔꯒꯗꯤ ꯈꯨꯡꯒꯪ ꯑꯁꯤꯗ ꯂꯩꯔꯤꯕ ꯃꯤ ꯈꯨꯗꯤꯡꯃꯛꯁꯤꯡ ꯑꯁꯦ ꯄꯥꯟꯗꯨꯒꯤ ꯑꯁꯥꯎꯕ ꯃꯥꯌꯣꯛꯅꯕ ꯇꯥꯏ ꯑꯩꯈꯣꯏ ꯂꯣꯏꯅ ꯁꯤꯕ ꯇꯥꯏ ꯍꯥꯏꯗꯨꯅ ꯍꯥꯏꯔꯛꯏ ꯃꯗꯨꯗꯒꯤꯗꯤ ꯁꯤꯕꯥꯅ ꯍꯥꯏꯔꯛꯏ ꯑꯩꯅ ꯃꯃꯥꯡ ꯊꯛꯇ ꯅꯪꯉꯣꯟꯗ ꯍꯪꯈꯤꯕꯗꯣ ꯀꯌꯥꯝ ꯀꯨꯏꯅ ꯈꯪꯗꯨꯅ ꯂꯩꯈꯤꯗꯣꯏꯅꯣ ꯍꯥꯏꯗꯨꯅ ꯑꯩꯅ ꯅꯪꯉꯣꯟꯗ ꯍꯪꯈꯤꯕꯗꯥꯏ ꯃꯗꯨ ꯉꯁꯤꯗꯤ ꯂꯣꯏꯔꯕꯅꯤ ꯍꯥꯏꯗꯨꯅ ꯍꯥꯏꯔꯛꯏ ꯑꯁꯨꯝ ꯇꯧꯗꯨꯅ ꯃꯍꯥꯛꯁꯨ ꯃꯐꯝ ꯑꯗꯨꯗ ꯆꯪꯁꯤꯜꯂꯛꯇꯨꯅ ꯑꯉꯥꯡ ꯑꯗꯨꯕꯨ ꯀꯜꯂꯤ ꯃꯍꯥꯛꯀꯤ ꯃꯇꯨꯡꯗ ꯃꯃꯥꯟꯅꯕ ꯑꯇꯩꯗꯨꯁꯨ ꯆꯪꯁꯤꯜꯂꯛꯇꯨꯅ ꯑꯉꯥꯡ ꯑꯗꯨꯕꯨ ꯀꯟꯒꯦ ꯇꯧꯏ ꯇꯥꯟꯖꯥꯗꯨꯗ ꯄꯥꯟꯗꯨꯒꯤ ꯃꯤ ꯑꯃ ꯂꯥꯛꯇꯨꯅ ꯑꯉꯥꯡ ꯑꯗꯨꯒꯤ ꯃꯁꯥ ꯑꯗꯨꯗ ꯈꯣꯡꯅ ꯅꯦꯠꯈꯤ ꯇꯥꯟꯖꯥ ꯑꯗꯨꯗ ꯁꯤꯕꯥꯅ ꯅꯨꯄꯥ ꯑꯗꯨꯒꯤ ꯃꯈꯣꯡ ꯑꯗꯨꯕꯨ ꯂꯩꯊꯦꯛꯈꯤ ꯃꯇꯧ ꯑꯗꯨ ꯎꯕ ꯃꯇꯝꯗ ꯄꯥꯟꯗꯨꯗꯤ ꯉꯛꯄꯅ ꯈꯝ ꯊꯦꯡꯈꯤ ꯑꯉꯥꯡ ꯑꯗꯨ ꯃꯍꯥꯛꯅ ꯃꯍꯥꯛꯀꯤ ꯃꯃꯥꯟꯅꯕꯗ ꯍꯣꯁꯄꯤꯇꯥꯜ ꯇꯝꯅ ꯊꯤꯜꯂꯨꯆꯣ ꯍꯥꯏꯗꯨꯅ ꯁꯤꯟꯅꯈꯤ ꯑꯉꯥꯡ ꯑꯗꯨ ꯆꯠꯈ꯭ꯔꯕ ꯃꯇꯨꯡꯗ ꯄꯥꯟꯗꯨ ꯑꯃꯁꯨꯡ ꯃꯍꯥꯛꯀꯤ ꯃꯤꯁꯤꯡ ꯆꯪꯁꯤꯜꯂꯛꯏ ꯃꯐꯝ ꯑꯗꯨꯗ ꯆꯪꯁꯤꯜꯂꯛꯄ ꯃꯇꯝꯗ ꯁꯤꯕꯥꯅ ꯄꯥꯟꯗꯨꯒꯤ ꯃꯤꯁꯤꯡ ꯑꯗꯨꯕꯨ ꯇꯞ ꯇꯥꯅ ꯐꯨꯊꯈꯤ ꯃꯗꯨꯗꯒꯤꯗꯤ ꯄꯥꯟꯗꯨꯁꯨ ꯆꯪꯁꯤꯜꯂꯛꯇꯨꯅ ꯐꯨꯅꯕ ꯑꯗꯨ ꯌꯥꯎꯔꯛꯏ ꯄꯥꯟꯗꯨꯅ ꯑꯍꯥꯟꯕꯗꯗꯤ ꯁꯤꯕꯥꯕꯨ ꯂꯥꯛꯆꯔꯝꯃꯤ ꯃꯗꯨꯗꯒꯤ ꯁꯤꯕꯥꯅ ꯃꯍꯥꯛꯄꯨ ꯑꯃꯨꯛ ꯂꯥꯛꯆꯔꯛꯏ ꯑꯁꯨꯝ ꯐꯨꯅꯔꯛꯄꯗꯒꯤꯗꯤ ꯁꯃꯨꯗ꯭ꯔ ꯃꯄꯥꯟꯗ ꯌꯧꯔꯛꯏ
समुद्र मपान फुनरक्प मतमददी पांडुना उतुप अमा पाइदुना शिवाबु फुथबा हौरे मफम मदुदा अशोकसु लै अशोकनदी मयामबु मीना फुखिबदु यामना हराउजै मदुदगिदी असुम फुनरक्पदगिदी पांडुना शिवाबु समुद्रगी लेंगोय मरगदुदा मखौरी चरमदु मेलदुना थमखि तंजादुर महाना करी करी पाइबा यागे हादुना असुम मारक्प मतमददी लेंगोय मरगदुदा ममांग थक्ता अशोकना लंथोखिबा गंगा जलगी कोरी चफुदु थेनखि कोरी चफुदु पारदुना महाना पांडुगी मकोकता थोमतले पांडु ज्ञान मांदुना ताखि मफम मदुर लैरिबा मिसिंग असना हाइनरिबा असना कनागुंबा अफबा मिसक अमना मफम असिदा कोरी चफुसे थमंबो रंगनी मांग असि यामना फै हाइदुना हारे वहाइलुता मतमदा सोमनाकंददी अशोकती शिवाबु हानिंग लिबनी मांग मसामना कोरी चफुदु मफम मदुर थमंबगी मौंग अदु मांग निसिंग अपम मतमदा मांग यामना सौनिंग भाइबदो ओइखि असुम फुनरक्पदगी शिवाना पांडुबु मख्वांग थेकि अमसोंग मांग लेथतुना हातखि थोलिबा थौदो असिबु संगदाइ नबीदमक्ता महांगना मंत्रीदुगी मनाक्ता लाई मंत्रीदुना शिवादा हारे नंगना पांडुबु हालगा यामना अफाउ साबै मौंगला नंग असि यामना चाउरे हाइदुना खलिबरा मांगदि सिबनबु हेना यामना फरबनी फारे महां हुजिक सिख्रबनीना हौजिकति बाजीराव खतंग गायरे बाजीराव अदुबु हुंदोमदुना अइगी मखारा थबक तौराव हाइदुना हारे वहाइलुता मतमदा शिवाना अइ कनामतगी मखारा थबक तौबा पामद्रे हाइदुना हारे अमसुंग ब्लेक की थबक असि तौबा पामद्रे हाइदुना सो हारे अइ आइना यादव थबक तौरोय हाइदुना हारे वहाइलुता मतमदा मंत्रीना हारे नंगी हक्तुक्तगी अखोइना ब्लेकतगी पैसा कया मरम तालिबनी मरम असिना कनाना नंगबु थलोनिंदोइनोने पांडु सिख्रदी बाजीरावना मोय हौरनी बाजीराव सिख्रगना अमा मुथोलानी मरम अदुना अइगी मखारा थबक तौ हाइदुना हारे मफमसिंग अदु ताबा मतमदा शिवागी अपाम्बा वहाइ अदु ओइदबदगी महाग मफम अदुरै थोले मधुर मंत्रीदुना यामना साउदुना यामना लिखलदुना हारे कलिनो नंगना कैसु लेतब गुंदा अमा हालगा यामना अचौबा सारिब्रा नंगसि लीडरनी ना खंजरिब्रा नंगुबा मिना सिदिने कनानो मगी मखारा थबक तौगदबनी मसि नतना उपाय अमता लेते हाइदुना हारे तंजादुर फोन अमा लाई लाक्लिबा फोन असे बाजीरावगी मिसिंगना मखोई खुंगंग अदुदा संखिलक्तुना महाकी मी हाकिबगी लमन खुंबा लाक्लिबनी हाइदुना फोन अदु तौरक्पनी पुलिसना तौरक्पनी पुलिसिंग अदु मंत्रीदुना कनामता चंगबा यारो हाइदुना हारे मधुरगी मंत्रीदुना हारे मधुगी बाजीरावदुना नखोइगी बस्तीदुदा कोइसलदुना मिसिंग हाटपा तुपा हौरक्लबनी मफम मधुर नंग लीडर साबदु सारो हाइदुना हारे वहाइलुता मतमदा सोमनाकंददी शिवाजी पाखटना लोइखि माग मकोई खुंगंगदु तमना हाथु हाथु चेलै सोमनाकंदना बाजीरावना मफम मधुरा अइगी मी मबु नखोइना हालिबनीने नखोइसि यामना फावबा माली अंगांग अमगीदमक्ता अइगी मीबु हाटपा ngamlibani maram maduna mafam masira leiba angang khudimak amata lenma tharu haituna makoina angang sing adubu phara duna ben hapchanba horai mafam maduna leiba anjuna badrada kannabugidamukta hari badra su sawaduna aina masi thokani si mawang thakta haikrabani hawjikti thokjarasunu kaino aidi bajiraugi phone lei mahang tori pichiluni chumi angang adu pirokse aina oina ben hapchaluge haituna angang adu mulladuna puraduna chali मदुदु उबा मतमदा बाजीरावदी याम हरावी अमसुंग अंजुदी याम सौनिंग हाबिदु ओइखि तबुतबु महांगना अंगांगसिंग अदु मफम अरोनबा मदा हाइबदी उपसिंदुना लेबा हि मगी मखादा अंगांगसिंग अदु लोतुना थंबनी मफम मदुदा भद्रना अंगांगसिंग लोचिनबगी मोंग अदु बाजीरावना उखि मदुदुदगिदी महाक्सु भद्रगी मतुंग इनरे भद्रना अंगांग अमा हापचिनगे तबु मिकुबदुदा मफम मदुदा बाजीरावगा महाका मायोंना हाइबदु ओइखि बाजीरावदा महांगनादी अइना गांगसी असोमनाखंगी भेन हाफके तौबनी मसिगी भेन असिदि चंद्र हाइदुना हाइरे तंजादुर बाजीरावगी मीना हिदो हागतप मतमददी अंगांगसिंग अदु मनुंगदि यावबगी मोंग अदु उबा मतमदा अंगांगसिंग असिबु महाना कंजबा ngamkidre हाइबगी वाखलोन असि फावरखि तोलिबा थौदोग असि माली अदुसु अमसुंग अंजुसु उदुना लेबनी मसि कनाना रोसलेबनो हाइबदी अइ खांगदि हाइदुना महाना बाजीरावदा हिंजनबीदमता हाइ अदुबु बाजीरावना महापु मनगंदा सिंजंगना यानदुना हातखि माक हायरदुना लंबीदा असुम लाखु मतम मदुदा तंजादुर शिवागा थेंनखि शिवासु पाखल महाना महाकी मरुबदुगी मनाक्ता चंगचिलै महाना महाकी मरुबदु ममांग थक्ता महाना जागदब चाक चतु फावबा मंगोन पिजखिबदु निचंगै मखोइनि लोइनखिबा मोंग अदु फावबा निचंगै सिरमदागी मिकुबदुदा अइबु ngapiu अइ अंगांग अमा फावबा कनबा ngamjadre हाइदुना भद्रा मफम अदुदा सिखि मदुदगिदी मफम अदुदा बाजीरावना महाकी मी थाजलक्तुना शिवाबु हालो हाइदुना उदर पिरे नुपादुसु चंगखिलक्तुना शिवादा सिंजंग हाइलपु मतमदा भद्रगी मनगंदी युंगलिबा सिंजंग अदु लौथोक्लदुना नुपादुगी पुक्चेप अदु यानखि नुपादु मफम अदुदा खुदक्ता सिखि
ꯇꯧꯔꯤꯕ ꯃꯑꯣꯡ ꯑꯗꯨ ꯎꯕ ꯃꯇꯝꯗ ꯃꯐꯝ ꯑꯗꯨꯗ ꯆꯠꯊꯔꯤꯕ ꯊꯕꯛꯁꯤꯡ ꯑꯗꯨ ꯂꯣꯏ ꯆꯞ ꯂꯦꯞꯅꯗꯨꯅ ꯌꯦꯡꯅꯈꯤ꯫ ꯕꯥꯖꯤꯔꯥꯎꯅ ꯃꯍꯥꯛꯀꯤ ꯃꯤꯁꯤꯡ ꯊꯥꯖꯤꯜꯂꯛꯏ꯫ ꯊꯥꯖꯤꯜꯂꯛꯂꯤꯕ ꯃꯤꯁꯤꯡ ꯑꯗꯨ ꯁꯤꯕꯥꯅ ꯑꯁꯨꯝ ꯂꯣꯏꯅ ꯍꯥꯠꯇꯣꯔꯛꯏ꯫ ꯎꯄꯥꯏ ꯂꯩꯇꯕꯗꯒꯤꯗꯤ ꯕꯥꯖꯤꯔꯥꯎꯁꯨ ꯁꯤꯕꯥꯒꯤ ꯃꯅꯥꯛꯇ ꯆꯪꯁꯤꯜꯂꯛꯇꯨꯅ ꯃꯈꯣꯏ ꯑꯅꯤ ꯐꯨꯅꯔꯛꯏ꯫ ꯃꯈꯣꯏ ꯑꯅꯤ ꯑꯁꯨꯝ ꯐꯨꯅꯔꯛꯄꯗꯒꯤꯗꯤ ꯄꯥꯊꯤ ꯀꯣꯝꯊꯤ ꯑꯃꯗ ꯇꯥꯁꯤꯟꯈꯤ꯫ ꯃꯈꯣꯏ ꯑꯅꯤꯅ ꯄꯥꯏꯔꯝꯕ ꯈꯨꯠꯂꯥꯏꯁꯤꯡ ꯑꯗꯨꯁꯨ ꯄꯥꯊꯤ ꯀꯣꯝꯊꯤ ꯑꯗꯨꯗ ꯊꯥꯈꯤ꯫ ꯄꯥꯊꯤ ꯀꯣꯝꯊꯤ ꯑꯗꯨꯗ ꯃꯈꯣꯏ ꯑꯅꯤ ꯐꯨꯅꯕ ꯌꯥꯕ ꯐꯨꯅꯔꯕ ꯃꯇꯨꯡꯗ ꯁꯤꯕꯥꯅ ꯄꯥꯊꯤ ꯀꯣꯝꯊꯤ ꯑꯗꯨꯗ ꯇꯥꯔꯤꯕ ꯈꯨꯠꯂꯥꯏꯗꯨ ꯂꯧꯈꯠꯂꯗꯨꯅ ꯕꯥꯖꯤꯔꯥꯎꯒꯤ ꯃꯊꯕꯥꯛꯇ ꯌꯥꯜꯂꯗꯨꯅ ꯕꯥꯖꯤꯔꯥꯎꯕꯨ ꯍꯥꯠꯈꯤ꯫ ꯃꯁꯤꯒꯤ ꯃꯇꯨꯡ ꯁꯤꯟ ꯑꯁꯤ ꯄꯥꯔꯇꯤ ꯑꯣꯐꯤꯁ ꯑꯗꯨꯗ ꯂꯥꯛꯏ, ꯍꯥꯏꯕꯗꯤ ꯃꯟꯇ꯭ꯔꯤꯅ ꯂꯩꯔꯤꯕ ꯑꯣꯐꯤꯁ ꯑꯗꯨꯗ ꯂꯥꯛꯄꯅꯤ꯫ ꯑꯣꯐꯤꯁ ꯑꯗꯨꯗ ꯁꯤꯕꯥꯅ ꯕꯥꯖꯤꯔꯥꯎꯒꯤ ꯗꯦꯗ ꯕꯣꯗꯤ ꯑꯗꯨ ꯆꯤꯡꯅꯗꯨꯅ ꯄꯣꯔꯛꯏ ꯑꯃꯁꯨꯡ ꯃꯟꯇ꯭ꯔꯤ ꯑꯗꯨꯗ ꯁꯤꯟꯅꯩ꯫ ꯅꯪꯅ ꯍꯥꯏꯈꯤꯕꯗꯥꯏ ꯑꯩꯈꯣꯏꯒꯤ ꯄꯨꯟꯁꯤ ꯑꯁꯤꯗꯤ ꯃꯤꯅꯥꯏ ꯑꯣꯏꯅ ꯑꯗꯨꯃꯛ ꯍꯤꯡꯒꯗꯕꯅꯤꯗꯥꯏ, ꯃꯗꯨ ꯑꯣꯏꯇꯥꯔꯒꯗꯤ ꯑꯩꯈꯣꯏꯒꯤ ꯃꯊꯛꯇ ꯂꯩꯕ ꯃꯤ ꯈꯨꯗꯤꯡꯃꯛ ꯂꯣꯏꯅ ꯍꯥꯠꯀꯅꯤ ꯍꯥꯏꯗꯨꯅ ꯍꯥꯏꯔꯛꯏ꯫ ꯃꯍꯥꯛ ꯍꯥꯟꯅ ꯁꯤꯔꯦ, ꯍꯟꯗꯛꯃꯨꯛꯅ ꯅꯪ ꯑꯃꯨꯛ ꯍꯥꯠꯂꯗꯕꯅꯤ ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯃꯟꯇ꯭ꯔꯤ ꯑꯗꯨꯅ ꯀꯤꯔꯗꯨꯅ ꯑꯩ ꯁꯤꯕ ꯄꯥꯝꯗꯦ, ꯅꯪꯅ ꯄꯥꯝꯂꯤꯕꯁꯤ ꯀꯔꯤꯅꯣ ꯍꯥꯏꯗꯨꯅ ꯍꯪꯉꯤ꯫ ꯃꯗꯨꯗꯒꯤꯗꯤ ꯁꯤꯕꯥꯅ ꯃꯍꯥꯛꯀꯤ ꯃꯈꯣꯡ ꯑꯗꯨ ꯏ ꯇꯩꯔꯕ ꯕꯥꯖꯤꯔꯥꯎꯒꯤ ꯊꯕꯥꯛ ꯑꯗꯨꯗ ꯅꯦꯠꯂꯤ, ꯑꯗꯨꯒ ꯈꯣꯡꯐꯝ ꯑꯃ ꯄꯥꯝꯃꯤ ꯍꯥꯏꯗꯨꯅ ꯍꯥꯏꯔꯛꯏ꯫ ꯃꯍꯥꯛꯅ ꯏ ꯇꯩꯔꯕ ꯈꯣꯡ ꯑꯗꯨ ꯃꯦꯞ ꯑꯗꯨꯗ ꯆꯄꯦꯠ ꯂꯥꯎ ꯅꯦꯠꯂꯗꯨꯅ ꯃꯦꯞ ꯑꯗꯨꯗ ꯃꯍꯥꯛꯀꯤ ꯈꯣꯡꯒꯨꯟ ꯇꯥꯏ꯫ ꯃꯁꯤꯒꯤ ꯖꯒꯥ ꯑꯁꯤ ꯄꯣꯔꯠꯀꯤ ꯑꯦꯔꯤꯌꯥꯅꯤ, ꯃꯁꯤꯗ ꯀꯅꯥꯝꯇꯅ ꯆꯪꯉꯛꯄ ꯌꯥꯔꯣꯏ, ꯅꯪꯒꯤ ꯃꯔꯤ ꯃꯇꯥꯅꯤ, ꯅꯪꯒꯤ ꯁꯥꯒꯩ ꯅꯥꯇꯩꯅꯤ ꯍꯥꯏꯗꯨꯅ ꯁꯛꯇꯤ ꯑꯃꯇ ꯁꯤꯖꯤꯟꯅꯕ ꯌꯥꯔꯣꯏ, ꯃꯈꯣꯏꯒꯤ ꯁꯥꯁꯟ ꯇꯧꯕ ꯌꯥꯔꯣꯏ ꯍꯥꯏꯗꯨꯅ ꯍꯥꯏꯔꯛꯏ꯫ ꯃꯁꯤꯗ ꯀꯔꯤꯒꯨꯝꯕ ꯅꯈꯣꯏꯅ ꯄꯨꯂꯤꯁ ꯊꯥꯖꯤꯜꯂꯛꯂꯕ, ꯒꯨꯟꯗꯥ ꯊꯥꯖꯤꯜꯂꯛꯂꯕ, ꯀꯔꯤꯒꯨꯝꯕ ꯑꯩꯅ ꯄꯥꯝꯗꯕ ꯑꯀꯥꯏꯕ ꯅꯤꯇꯤ ꯅꯤꯌꯣꯝ ꯇꯧꯔꯛꯂꯕ, ꯀꯣꯔꯠꯇꯒ ꯇꯥꯛꯇꯅ ꯈꯣꯠꯇꯅ ꯇꯧꯕ ꯇꯥꯔꯒꯗꯤ ꯅꯈꯣꯏ ꯑꯃꯠꯇ ꯂꯦꯝꯅ ꯊꯥꯔꯣꯏ, ꯃꯐꯝ ꯑꯁꯤꯗ ꯂꯩꯔꯤꯕ ꯃꯤꯁꯤꯡ ꯑꯁꯦ ꯑꯃꯃꯝꯇꯪ ꯑꯣꯏꯅ ꯂꯣꯏꯅ ꯍꯥꯠꯀꯅꯤ ꯍꯥꯏꯔꯝꯗꯨꯅ ꯃꯍꯥꯛ ꯃꯐꯝ ꯑꯗꯨꯗꯒꯤ ꯊꯣꯛꯂꯛꯏ꯫ ꯃꯈꯥ ꯇꯥꯕ ꯋꯥꯔꯤ ꯁꯔꯨꯛ ꯑꯁꯤ ꯌꯥꯝꯅ ꯊꯨꯅ ꯍꯥꯞꯅꯕ ꯇꯧꯖꯒꯦ꯫ ꯋꯥꯔꯤ ꯃꯈꯥꯗ ꯌꯥꯎꯔꯛꯇꯣꯔꯤꯕꯁꯤ ꯃꯅꯥꯎꯅꯨꯄꯥꯗꯨꯒ ꯃꯌꯥꯝꯕꯗꯨꯒ ꯊꯦꯡꯅꯕ ꯃꯇꯝꯗ ꯀꯔꯤ ꯇꯧꯏ, ꯃꯃꯥꯒ ꯃꯆꯥꯅꯨꯄꯥ ꯑꯍꯟꯒ ꯊꯦꯡꯅꯕꯗꯅ ꯀꯔꯤ ꯇꯧꯏ, ꯊꯦꯡꯕꯨ ꯊꯦꯡꯅꯒꯗ꯭ꯔꯥ ꯊꯦꯡꯕꯨ ꯊꯦꯡꯅꯔꯣꯏꯗ꯭ꯔꯥ, ꯑꯆꯨꯝꯕ ꯑꯁꯤꯅ ꯀꯔꯤꯅꯣ ꯍꯥꯏꯕꯁꯤ ꯃꯃꯥꯗꯨꯅ ꯈꯪꯕ ꯉꯝꯒꯗ꯭ꯔꯥ? ꯀꯔꯤꯒꯨꯝꯕ ꯋꯥꯔꯤ ꯃꯈꯥ ꯈꯪꯅꯤꯡꯕ ꯇꯥꯔꯒꯗꯤ ꯃꯌꯥꯝꯅ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ ꯑꯃꯁꯨꯡ ꯁꯕꯁꯀ꯭ꯔꯥꯏꯕ ꯇꯧꯕ ꯀꯥꯡꯕꯨꯅ ꯕꯦꯜ ꯑꯥꯏꯀꯟ ꯅꯝꯕꯤꯌꯨ꯫ ꯍꯦꯛ ꯂꯥꯛꯄꯒ ꯑꯗꯣꯝꯗ ꯍꯥꯟꯅ ꯐꯪꯅꯕꯒꯤꯗꯃꯛꯇ ꯊꯥꯒꯠꯆꯔꯤ꯫